ꯃꯣꯏꯅ ꯐꯥꯕꯤꯌꯨ ꯍꯥꯏꯕꯅꯦꯕ꯫ ꯃꯗꯨ ꯐꯥꯔ ꯃꯇꯝ ꯈꯛꯇꯗ ꯑꯩꯈꯣꯏꯒꯤ ꯑꯆꯨꯝꯕꯗꯣ ꯂꯥꯛꯀꯅꯦꯕ꯫ ꯑꯁꯨꯃꯥꯏꯅ ꯁꯨꯐꯥ ꯐꯥꯗꯕꯤꯗ ꯁꯨꯝ ꯊꯥꯗꯣꯛ ꯂꯩꯕꯗꯒꯤ ꯃꯁꯤꯒꯤꯅꯦ, ꯉꯁꯥꯏ ꯍꯥꯏꯗꯣ, ꯑꯁꯨꯃꯥꯏꯅ ꯊꯥꯗꯣꯛꯄꯗꯒꯤꯅꯦꯕ ꯃꯤꯌꯥꯝꯅ ꯈꯨꯠꯁꯥꯎꯅꯕ ꯃꯌꯥꯝꯁꯤꯅ ꯇꯧꯔꯤꯕ ꯄꯨꯝꯅꯃꯛꯁꯦ꯫ ꯑꯗꯨꯅ ꯍꯥꯏꯔꯤꯕ ꯑꯍꯨꯝꯗꯨꯗꯤ KNFꯀꯤ ꯀꯦꯗꯔꯅ ꯉꯥꯛꯇꯅꯦꯕ꯫ ꯑꯗꯨꯅ KNF ꯀꯦꯗꯔꯅꯤꯅ ꯈꯪꯂꯕꯅꯤꯅ ꯃꯗꯨꯗ ꯍꯥꯠꯂꯤꯕ ꯃꯤꯁꯤꯡ ꯑꯗꯨ ꯃꯈꯣꯏ ꯀꯦꯗꯔꯅꯅꯤ ꯍꯥꯏꯕꯁꯤ ꯃꯅꯤꯄꯨꯔ ꯄ꯭ꯔꯖꯥ ꯃꯤꯌꯥꯝꯅ ꯈꯪꯉꯤ꯫ ꯑꯗꯨ ꯃꯗꯨꯒꯤ ꯁꯥꯈꯤ ꯀꯅꯥꯅꯣ ꯍꯥꯏꯕ ꯃꯇꯝꯗ ꯐꯥꯃꯤꯟꯅꯕ ꯃꯤꯁꯤꯡꯗꯣ ꯁꯥꯈꯤꯅꯦꯕ꯫ ꯑꯗꯨꯗꯒꯤ ꯁꯥꯎꯕꯅꯤ꯫ ꯑꯗꯨꯒꯨꯝꯕ ꯃꯤ ꯍꯥꯠꯄꯗꯨ ꯐꯥꯗꯕꯤꯗ ꯃꯤ ꯍꯥꯠꯄ ꯅꯨꯄꯥꯗꯣ ꯑꯅꯥꯕ ꯁꯣꯛꯑꯀꯥꯟꯗ ꯄꯨꯔꯛꯄ ꯃꯇꯝꯗ ꯒꯣꯔꯃꯦꯟꯅ ꯌꯥꯎꯔꯒ ꯄ꯭ꯔꯣꯇꯦꯛꯁꯟ ꯇꯧꯔꯒ ꯂꯥꯏꯌꯦꯡꯒꯦ ꯇꯧꯔꯤ ꯀꯩꯒꯤꯅꯣ? ꯃꯤ ꯍꯥꯠꯄꯗꯨꯗꯤ ꯐꯥꯗ꯭ꯔꯒ ꯍꯥꯏꯕꯒꯤ ꯔꯣꯝꯗ ꯁꯥꯎꯔꯛꯄꯅꯦꯕ꯫ ꯃꯗꯨꯗ ꯑꯩꯈꯣꯏ ꯀꯨꯀꯤ ꯃꯤꯌꯥꯝꯕꯨ ꯅꯠꯇꯦꯕ꯫ ꯍꯥꯏꯔꯤꯕ ꯃꯤ ꯍꯥꯠꯄꯗꯨ, ꯃꯤ ꯐꯥꯔꯤꯕꯗꯨ, ꯂꯥꯏꯔꯣꯝꯕ ꯐꯩꯒꯤꯗ ꯂꯩꯔꯤꯕ KNFꯁꯤꯡꯗꯣ, ꯃꯗꯨꯗꯨꯅꯦꯕ꯫ ꯑꯗꯨꯅꯅꯤ ꯆꯨꯔꯥꯆꯥꯟꯄꯨꯔꯗ ꯇꯨꯃꯤꯟ ꯂꯩꯔꯤꯁꯦ꯫ ꯑꯗꯨ ꯆꯨꯔꯥꯆꯥꯟꯄꯨꯔꯗꯒꯤꯁꯨ ꯑꯃꯨꯛ ꯄꯨꯁꯤꯜꯂꯀꯥꯟꯗ ꯃꯣꯏꯅ ꯖꯧꯅ ꯌꯥꯗꯦ, ꯍꯣꯁꯄꯤꯇꯥꯜꯗ ꯐꯥꯎ ꯊꯝ ꯌꯥꯗꯦꯅ ꯍꯥꯏꯔꯤꯗꯅ, ꯑꯗꯨꯁꯨ ꯃꯤ ꯍꯥꯠꯄ ꯅꯨꯄꯥꯗꯨꯗꯤ ꯃꯈꯣꯏꯁꯨ ꯁꯥꯎꯋꯦꯕ꯫ ꯃꯤ ꯍꯥꯠꯄ ꯅꯨꯄꯥꯗꯨꯅꯤ ꯈꯪꯂꯕꯅꯤꯅ ꯃꯣꯏꯁꯨ ꯁꯥꯎꯋꯦꯕ꯫ ꯃꯑꯣꯡ ꯇꯥꯗꯅ ꯍꯥꯠꯂꯛꯄꯅꯤꯅ꯫ ꯑꯗꯨ ꯑꯁꯤꯅꯦꯕ꯫ ꯑꯗꯨꯅ ꯄꯨꯝꯅꯃꯛ ꯃꯤ ꯍꯥꯠꯄꯒꯤ ꯃꯐꯝ ꯂꯩꯇꯦ, ꯑꯔꯥꯟꯕ ꯉꯥꯡꯕꯒꯤ ꯃꯐꯝ ꯂꯩꯇꯦ꯫ ꯑꯗꯨꯒ ꯑꯆꯨꯝꯕ ꯉꯥꯡꯕꯁꯤ ꯗꯔꯀꯥꯔ ꯌꯥꯝ ꯑꯣꯏ꯫ ꯑꯗꯨꯕꯨ ꯂꯥꯁꯇ ꯑꯩꯅ ꯊꯝꯖꯅꯤꯡꯕꯗꯤ, ꯑꯍꯥꯟꯕ ꯔꯥꯎꯟꯁꯤꯗ ꯑꯩ ꯊꯝꯖꯅꯤꯡꯕꯗꯤ, ꯃꯅꯤꯄꯨꯔ ꯑꯁꯤꯗ ꯁꯤꯚꯤꯜ ꯑꯣꯔꯒꯅꯥꯏꯖꯦꯁꯟꯁꯤꯡꯅ ꯄꯤꯁ ꯄꯨꯔꯛꯀꯗꯕ ꯑꯣꯏꯔꯒꯗꯤ ꯀꯔꯝꯕ ꯑꯣꯔꯒꯅꯥꯏꯖꯦꯁꯟꯅ ꯐꯝꯃꯤꯟꯅꯔꯀꯥꯟꯗ ꯍꯥꯏꯔꯤꯕꯁꯤ ꯃꯤ ꯍꯥꯠꯂꯤꯕ ꯈꯣꯠꯂꯤꯕ ꯎꯅꯕ ꯌꯥꯗ꯭ꯔꯕ ꯖꯥꯇꯤ ꯄꯨꯝꯅꯃꯛꯁꯤ ꯇꯧꯔꯤꯕ ꯄꯨꯝꯅꯃꯛꯁꯤ ꯄꯤꯁ ꯂꯥꯛꯀꯗꯤ ꯀꯔꯝ ꯀꯔꯝꯕ CSOꯁꯤꯡ ꯐꯝꯂꯒ ꯋꯥꯔꯤ ꯄꯨꯔꯛꯀꯗꯒꯦ ꯍꯥꯏꯕꯗꯨ ꯑꯩꯈꯣꯏ ꯈꯟꯗꯣꯛꯑꯁꯦꯕ꯫ ꯑꯩꯈꯣꯏ CSOꯁꯤꯡꯅ ꯑꯩꯈꯣꯏ ꯄꯨꯔꯛꯀꯗꯕ ꯅꯠꯇꯦ, ꯒꯣꯔꯃꯦꯟꯅ ꯄꯨꯔꯛꯄꯤꯔꯗꯤ ꯌꯥꯏ ꯍꯥꯏꯔꯗꯤ ꯒꯣꯔꯃꯦꯟꯗ ꯑꯩꯈꯣꯏ ꯑꯌꯥꯕ ꯑꯃꯈꯛ ꯄꯤꯁꯦꯕ, ꯃꯇꯝ ꯄꯤꯁꯦꯕ꯫ ꯋꯤꯗꯤꯟ ꯊꯥ 2 ꯃꯅꯨꯡꯗ ꯒꯣꯔꯃꯦꯟꯅ ꯍꯣꯠꯅꯕꯤꯔꯣ꯫ ꯂꯩꯔꯤꯕ ꯀꯨꯀꯤꯒꯤ ꯁꯪꯁꯊꯥꯟꯁꯤꯡ, ꯅꯥꯒꯥꯒꯤ ꯁꯪꯁꯊꯥꯟꯁꯤꯡ, ꯃꯩꯇꯩꯒꯤ ꯁꯪꯁꯊꯥꯟꯁꯤꯡ ꯍꯥꯏꯔꯤꯕꯗꯣ, ꯑꯗꯨ ꯄꯨꯝꯅꯃꯛ ꯑꯗꯨꯗ ꯅꯈꯣꯏ ꯒꯣꯔꯃꯦꯟꯅ ꯊꯥ 2 ꯃꯅꯨꯡꯗ ꯎꯅꯔꯒ ꯁꯣꯂꯨꯁꯟ ꯄꯨꯔꯛꯄ ꯌꯥꯅꯕꯒꯤ ꯇꯧꯕꯤꯌꯣꯅ ꯑꯩꯈꯣꯏ ꯄ꯭ꯔꯖꯥ ꯃꯤꯌꯥꯝꯁꯨ ꯌꯥꯁꯦꯕ꯫ ꯑꯗꯨ ꯃꯈꯣꯏ ꯏꯟꯇꯔꯦꯁ ꯇꯧꯁꯦ, ꯅꯠꯇ꯭ꯔꯒꯅ ꯒꯣꯔꯃꯦꯟ ꯅꯠꯇ ꯅꯣꯏꯁꯨ CSO ꯃꯁꯦꯟ ꯄꯨꯔꯛꯑꯣ, ꯒꯣꯔꯃꯦꯟꯗꯤ ꯌꯥꯔꯦ ꯍꯥꯏꯔꯁꯨ ꯑꯗꯨꯒꯨꯝꯕ ꯑꯃꯈꯛꯇꯪ ꯇꯥꯕ ꯑꯃ ꯊꯝꯁꯤ꯫ ꯃꯗꯨ ꯅꯠꯇꯕ ꯇꯥꯔꯒꯗꯤ ꯆꯍꯤ ꯀꯌꯥꯃꯨꯛ ꯆꯠꯈꯤꯒꯗꯧꯔꯤꯅꯣ ꯁꯦ? ꯆꯍꯤ ꯀꯌꯥꯃꯨꯛ ꯆꯠꯈꯤꯗꯣꯏꯅꯣꯕ? ꯁꯤꯚꯤꯜ ꯑꯣꯔꯒꯅꯥꯏꯖꯦꯁꯟꯁꯤꯡꯅ ꯄꯕ꯭ꯂꯤꯛꯁꯤꯡꯁꯤꯗ ꯐꯥꯅꯕꯅꯦ, ꯄꯤꯁꯀꯤꯅꯤ ꯄꯨꯔꯛꯑꯒ ꯒꯣꯔꯃꯦꯟꯅ ꯏꯝꯄꯣꯔꯇꯦꯟꯁꯁꯤ ꯑꯩꯈꯣꯏ ꯒꯣꯔꯃꯦꯟ ꯁꯤ ꯇꯥꯔꯦꯅ ꯃꯈꯣꯏꯕꯨ ꯄꯤꯁ ꯂꯥꯛ ꯀ꯭ꯔꯦꯗꯤꯠꯁꯤ ꯃꯣꯏꯅ ꯂꯧꯈꯤ ꯇꯥꯔꯦꯅ ꯊꯨꯒꯥꯏꯕ꯫ ꯑꯗꯨ ꯒꯣꯔꯃꯦꯟꯅ ꯄꯨꯔꯛꯀꯅꯨ, ꯄꯤꯁꯀꯤ ꯄꯨꯔꯛꯑꯅꯤ ꯍꯥꯏꯔꯒꯅ ꯁꯤꯚꯤꯜ ꯑꯣꯔꯒꯅꯥꯏꯖꯦꯁꯟꯁꯦ ꯑꯃꯨꯛ ꯊꯨꯒꯥꯏꯕ꯫ ꯑꯗꯨꯃꯥꯏꯅ ꯑꯁꯣꯝꯗ ꯆꯠꯊꯔ ꯂꯩꯔꯒꯗꯤ ꯃꯅꯤꯄꯨꯔꯁꯤ ꯄꯤꯁ ꯂꯩꯔꯔꯣꯏ ꯍꯥꯏꯕ ꯇꯧꯍꯜꯂꯤꯕ ꯃꯤ ꯇꯥꯏꯅꯒꯗꯕꯅꯦꯕ꯫ ꯃꯈꯣꯏꯕꯨ ꯑꯩꯈꯣꯏꯅ, ꯑꯩꯈꯣꯏꯕꯨ ꯍꯥꯠꯂꯨ ꯆꯠꯂꯣ, ꯐꯥꯔꯒ ꯆꯠꯂꯣ, ꯐꯥꯔꯒ ꯃꯥꯡꯍꯜꯂꯣ ꯈꯣꯠꯍꯜꯂꯣ ꯍꯥꯏꯔꯒ ꯑꯌꯥꯕ ꯄꯤꯕꯒ ꯆꯞ ꯃꯥꯟꯅꯅ ꯒꯚꯔꯟꯃꯦꯟ ꯑꯣꯐ ꯏꯟꯗꯤꯌꯥ ꯑꯃꯁꯨꯡ ꯁ꯭ꯇꯦꯠ ꯒꯚꯔꯟꯃꯦꯟꯅ ꯇꯧꯔꯤꯕ ꯑꯁꯤ ꯑꯁꯨꯝ ꯃꯥꯜꯂꯛꯄ ꯍꯥꯏꯕ ꯇꯥꯔꯦ꯫ ꯑꯩꯈꯣꯏ ꯃꯤꯌꯥꯝꯒꯤ ꯌꯦꯡꯕ ꯃꯤꯠꯌꯦꯡꯗ ꯀꯣ, ꯃꯣꯏꯅꯕꯨꯗꯤ ꯑꯗꯨꯝꯕꯗꯤ ꯐꯥꯎꯗꯤ ꯂꯩꯔꯝꯃꯣꯏ, ꯑꯗꯨꯕꯨ ꯑꯦꯛꯁꯟ ꯊꯣꯛꯂꯤꯕ ꯄꯨꯝꯅꯃꯛ ꯑꯩꯈꯣꯏ ꯄ꯭ꯔꯖꯥ ꯃꯤꯌꯥꯝꯅ ꯀꯔꯤ ꯈꯜꯂꯤ? ꯃꯤ ꯍꯥꯠꯂꯤꯕ ꯃꯤꯁꯤꯡꯗꯨ ꯂꯣꯒꯤ ꯃꯇꯨꯡ ꯏꯟꯅ, ꯏꯟꯗꯤꯌꯥꯒꯤ ꯂꯣ, ꯀꯟꯁꯇꯤꯇ꯭ꯌꯨꯁꯟ ꯆꯠꯅꯕ ꯃꯐꯝꯗꯗꯤ ꯃꯤ ꯍꯥꯠꯂꯗꯤ ꯐꯥꯕꯅꯤ ꯍꯥꯏꯕꯁꯤ ꯃꯤꯌꯥꯝꯅ ꯎꯑꯦꯕ꯫ ꯍꯨꯔꯥꯟꯕ ꯃꯤꯁꯨ ꯐꯥꯕꯅꯤ꯫ ꯑꯗꯨꯒ ꯅꯣꯡꯃꯩ ꯃꯔꯝ ꯆꯥꯗ ꯄꯥꯏ ꯆꯠꯁꯨ ꯐꯥꯏ ꯍꯥꯏꯕꯁꯤ ꯍꯥꯟꯅꯗꯒꯤ ꯈꯪꯉꯦꯕ꯫ ꯂꯣꯏꯅꯃꯛ ꯈꯪꯉꯦ꯫ ꯍꯥꯏꯗ꯭ꯔꯁꯨ ꯄ꯭ꯔꯖꯥ ꯃꯤꯌꯥꯝ꯫ ꯑꯗꯨꯕꯨ ꯍꯟꯗꯛ ꯆꯍꯤ 2-3ꯗꯗꯤ ꯅꯣꯡꯃꯩ ꯄꯥꯏꯔꯁꯨ ꯐꯥꯗ꯭ꯔꯦ, ꯃꯤ ꯍꯥꯠꯂꯁꯨ ꯐꯥꯗ꯭ꯔꯦ, ꯃꯤ ꯀꯤꯗꯅꯦꯞ ꯇꯧꯔꯒ ꯄꯨꯔꯒ ꯃꯥꯡꯍꯜꯂꯁꯨ ꯐꯥꯗ꯭ꯔꯦ, ꯏꯟꯗꯛ ꯇꯧꯔꯒ ꯃꯥꯡꯍꯜꯂꯁꯨ ꯐꯥꯗ꯭ꯔꯦ꯫ ꯑꯗꯨꯑꯣꯏꯗꯤ ꯃꯁꯤ ꯆꯍꯤ 3-4 ꯃꯅꯨꯡꯁꯤꯗ ꯃꯅꯤꯄꯨꯔꯗ ꯁꯥꯁꯣꯟ ꯇꯧꯔꯤꯁꯤ ꯏꯟꯗꯤꯌꯥ ꯒꯣꯔꯃꯦꯟꯒꯤ ꯁꯥꯁꯣꯟ ꯅꯠꯇꯕ ꯆꯠꯅꯔꯕ꯭ꯔꯥ? ꯀꯣ? ꯍꯥꯟꯅ ꯏꯟꯗꯤꯌꯥ ꯒꯣꯔꯃꯦꯟ ꯁꯥꯁꯣꯟ ꯆꯠꯂꯤꯉꯩꯗꯤ ꯃꯅꯤꯄꯨꯔꯗꯗꯤ ꯅꯣꯡꯃꯩ ꯐꯥꯎ ꯄꯥꯏ ꯌꯥꯗꯦꯅꯦ꯫ ꯇꯞ ꯂꯥꯎ ꯐꯥꯏꯌꯦꯕ꯫ ꯑꯗꯣ ꯃꯤ ꯑꯃ ꯈꯨꯕꯥꯛ ꯊꯥ ꯐꯨꯅꯔꯁꯨ ꯑꯗꯨꯝ ꯂꯣꯀꯞ ꯏꯟꯁꯤꯜꯂꯦꯕ꯫ ꯀꯣ? ꯍꯧꯖꯤꯛꯇꯤ ꯐꯣꯡ ꯐꯣꯡꯅ ꯃꯤ ꯍꯥꯠꯂꯦ, ꯃꯤꯕꯨ ꯐꯥꯔꯒ ꯃꯥꯡꯍꯟꯈ꯭ꯔꯦ ꯍꯥꯏꯔꯁꯨ ꯐꯥꯕꯤꯗ꯭ꯔꯦ꯫ ꯑꯗꯨꯅ ꯃꯁꯤ ꯄꯨꯝꯅꯃꯛ ꯊꯣꯛꯏꯁꯦ, ꯑꯗꯨꯗꯤ ꯃꯁꯤꯒꯨꯝꯕ ꯊꯣꯛꯂꯤꯕ ꯄꯨꯝꯅꯃꯛꯁꯤ ꯀꯅꯥꯅ ꯊꯣꯛꯍꯟꯕꯅꯣ? ꯀꯅꯥꯅ ꯃꯤ ꯍꯥꯠꯄ ꯐꯥꯗ꯭ꯔꯦꯅ ꯃꯤ ꯁꯨꯝ ꯍꯥꯠꯂꯤꯁꯤ ꯀꯅꯥꯅꯅꯣ? ꯑꯗꯨꯒ ꯅꯣꯡꯃꯩ ꯄꯥꯏꯔ ꯆꯠꯂꯁꯨ ꯐꯥꯗ꯭ꯔꯦ ꯍꯥꯏꯅ ꯄꯥꯏꯔꯒ ꯆꯠꯂꯤꯁꯤ ꯀꯅꯥꯅꯅꯣ? ꯅꯠꯇ꯭ꯔꯥ? ꯑꯗꯨꯒ ꯑꯃꯒ ꯑꯃꯒ ꯌꯦꯡꯊꯤꯅꯔꯤꯕ ꯄꯨꯝꯅꯃꯛꯁꯨ ꯑꯩꯈꯣꯏ ꯀꯥꯏꯗ꯭ꯔꯦ, ꯇꯧꯅꯕ ꯌꯥꯔꯦ, ꯐꯨꯅꯕ ꯌꯥꯔꯦ, ꯍꯥꯠꯅꯕ ꯌꯥꯔꯦꯅ ꯈꯜꯂꯒ ꯍꯥꯠꯅꯔꯤꯕ ꯄꯨꯝꯅꯃꯛ ꯑꯁꯤ ꯀꯅꯥꯅꯅꯣ? ꯃꯁꯤ ꯄꯨꯝꯅꯃꯛꯁꯤ ꯒꯣꯔꯃꯦꯟꯅ ꯅꯠꯇꯕ꯭ꯔꯕ? ꯃꯤ ꯍꯥꯠꯄꯗꯨꯁꯨ ꯐꯥꯔꯒ, ꯃꯤ ꯍꯥꯠꯂꯗꯤ ꯐꯥꯏ ꯍꯥꯏꯕꯁꯤ ꯈꯪꯍꯟꯕ ꯑꯃ ꯆꯪꯉꯦꯕ꯫ ꯅꯣꯡꯃꯩ ꯄꯥꯏꯔꯒ ꯃꯔꯝ ꯆꯥꯗ ꯄꯥꯏ ꯆꯠꯂꯗꯤ ꯐꯥꯏ ꯈꯪꯍꯟꯒꯗꯕꯅꯦꯕ꯫ ꯃꯗꯨ ꯃꯌꯥꯝꯗꯣ ꯍꯟꯗꯛ ꯆꯍꯤ 3-4, ꯍꯟꯗꯛ ꯆꯍꯤ 2023ꯗꯒꯤꯅ ꯍꯧꯖꯤꯛ ꯐꯥꯎ ꯃꯅꯨꯡꯗ ꯃꯗꯨꯒꯨꯝꯕ ꯂꯩꯇ꯭ꯔꯦꯕ꯫ ꯃꯗꯨ ꯂꯩꯇꯕ ꯑꯁꯤꯒꯨꯝꯕꯁꯤ ꯀꯅꯥꯅꯅꯣ ꯍꯥꯏꯅ ꯉꯁꯥꯏ ꯌꯦꯡꯉꯛꯄ ꯃꯇꯝꯗ ꯑꯩ ꯇꯦꯟꯇꯛꯅ ꯊꯝꯖꯔꯒꯦ꯫ ꯃꯁꯤ ꯀꯩꯒꯤꯅꯣ ꯍꯥꯏꯕ, ꯁꯤ ꯄꯨꯝꯅꯃꯛ ꯑꯁꯤ ꯀꯅꯥꯗ ꯇꯥꯏꯅꯒꯅꯤ? ꯃꯁꯤ ꯄꯨꯝꯅꯃꯛ ꯊꯣꯛꯍꯜꯂꯤꯕ ꯄꯨꯝꯅꯃꯛ ꯑꯁꯤꯗꯤ ꯈꯥꯝꯒꯗꯕꯅ ꯈꯥꯝꯗꯕ, ꯐꯥꯒꯗꯕꯅ ꯐꯥꯍꯧꯗ꯭ꯔꯕ, ꯑꯗꯨꯒ ꯉꯥꯛꯀꯗꯕꯅ ꯉꯥꯛꯍꯧꯗ꯭ꯔꯕ, ꯇꯧꯒꯅꯨ ꯍꯥꯏꯅ ꯍꯥꯏꯒꯗꯕ ꯃꯤꯅ ꯍꯥꯏꯍꯧꯗ꯭ꯔꯕ, ꯑꯁꯤ ꯄꯨꯝꯅꯃꯛ ꯀꯅꯥꯅꯣꯕ? ꯒꯚꯔꯟꯃꯦꯟꯠꯒꯤ ꯁꯥꯁꯣꯟ ꯇꯧꯔꯤꯕ ꯃꯤꯁꯤꯡꯗ ꯑꯩꯈꯣꯏ ꯇꯥꯏꯅꯗ꯭ꯔ ꯀꯅꯥꯅꯅꯣꯕ? ꯄꯨꯝꯅꯃꯛ ꯐ꯭ꯔꯤꯗ ꯃꯤ ꯍꯥꯠꯅꯔꯤꯕ, ꯐꯥꯔ ꯄꯨꯅꯔꯤꯕ ꯄꯨꯝꯅꯃꯛ ꯑꯁꯦ ꯒꯚꯔꯟꯃꯦꯟꯠꯅ ꯑꯌꯥꯕ ꯄꯤꯕꯒ ꯆꯞ ꯃꯥꯟꯅꯅ ꯂꯩꯔꯤꯕꯁꯦ ꯑꯩꯈꯣꯏ ꯃꯑꯣꯡꯗꯀꯣ, ꯑꯁꯨꯝ ꯄꯤꯕꯕꯨꯗꯤ ꯅꯠꯇꯦ, ꯑꯗꯨꯕꯨ ꯃꯑꯣꯡꯗꯨ ꯃꯥꯜꯂꯛꯄ꯫ ꯐꯥꯗ꯭ꯔꯕꯅꯤꯅ, ꯐꯨꯗ꯭ꯔꯕꯅꯤꯅ, ꯑꯗꯨꯒ ꯃꯤ ꯍꯥꯠꯂꯁꯨ ꯐꯥꯗ꯭ꯔꯕꯅꯤꯅ ꯀꯣ, ꯄꯨꯂꯤꯁꯅ ꯌꯥꯎꯔꯒ ꯃꯤ ꯍꯥꯠꯂꯁꯨ ꯄꯨꯂꯤꯁ ꯐꯥꯎ ꯁꯁꯄꯦꯟ ꯇꯧꯗ꯭ꯔꯕ ꯃꯇꯝꯗ, ꯅꯠꯇ꯭ꯔꯥ? ꯀꯨꯀꯤꯅ ꯃꯤ ꯍꯥꯠꯂꯒ, ꯄꯨꯂꯤꯁ ꯀꯨꯀꯤꯅꯦꯅ ꯃꯤ ꯍꯥꯠꯂꯒ ꯁꯁꯄꯦꯟ ꯄꯤꯔꯗꯤ ꯀꯨꯀꯤ ꯁꯥꯎꯅꯦꯅ ꯁꯁꯄꯦꯟ ꯇꯧꯗ꯭ꯔꯕ? ꯅꯥꯒꯥꯅ ꯃꯤ, ꯅꯥꯒꯥ ꯄꯨꯂꯤꯁ ꯑꯃꯅ ꯃꯤ ꯍꯥꯠꯂꯀꯥꯟꯗ ꯅꯥꯒꯥꯅꯤꯅ ꯑꯁ ꯁꯁꯄꯦꯟ ꯇꯧꯔꯤ, ꯅꯥꯒꯥꯅ ꯁꯥꯎꯅꯤꯅ ꯁꯁꯄꯦꯟ ꯇꯧꯍꯧꯗ꯭ꯔꯕ? ꯑꯩꯈꯣꯏ ꯏꯆꯤꯟ ꯏꯅꯥꯎ ꯃꯩꯇꯩꯁꯤꯡꯅ ꯃꯤ ꯍꯥꯠꯂꯁꯨ, ꯑꯁ ꯁꯤꯗꯤ ꯇꯧꯔꯒꯗꯤ ꯕꯦꯔꯥ, ꯃꯩꯇꯩ ꯁꯥꯎꯅꯤꯅ ꯁꯨꯝ ꯇꯧ ꯂꯩꯔꯒꯗꯤ ꯀꯃꯥꯏꯅ ꯑꯩꯈꯣꯏ ꯃꯅꯤꯄꯨꯔꯁꯤꯗ ꯂꯩꯒꯗꯣꯏꯅꯣ? ꯑꯗꯨꯅꯅꯤ ꯁꯁꯄꯦꯟꯁꯟ ꯑꯣꯄꯔꯦꯁꯟ ꯂꯩꯔꯤꯕ ꯄꯨꯝꯅꯃꯛꯇ ꯑꯩꯈꯣꯏ ꯌꯦꯡꯕ ꯌꯥꯏꯀꯣ꯫ ꯁꯨ ꯈꯛꯇ ꯉꯥꯡꯉꯣꯏꯁꯦꯕ꯫ ꯑꯃꯔꯣꯝꯗ ꯁꯨꯗ ꯂꯩꯔꯤꯕꯁꯤꯡꯁꯤ ꯀꯃꯥꯏꯅ ꯀꯟꯇ꯭ꯔꯣꯜ ꯇꯧꯒꯅꯤ? ꯂꯣꯅ, ꯑꯦꯛꯅ ꯀꯟꯇ꯭ꯔꯣꯜ ꯇꯧꯒꯅꯤ꯫ ꯑꯗꯨꯒ ꯄ꯭ꯔꯃꯥꯟꯕꯨ ꯅꯥꯒꯥꯒꯤ ꯊꯝꯖꯔꯤꯕ ꯇꯣꯄꯤꯛ, ꯀꯨꯀꯤ ꯃꯤꯂꯤꯇꯦꯟꯁꯀꯤ ꯁꯨꯁꯦ ꯂꯥꯏꯁꯦꯟꯁ ꯇꯨ ꯀꯤꯜ ꯑꯣꯏꯔꯦ ꯍꯥꯏꯔꯤꯕ ꯑꯩꯈꯣꯏꯒꯤ ꯑꯟꯁꯝꯒꯤ ꯋꯥꯐꯝꯅꯤ ꯍꯥꯏꯕ ꯇꯥꯔꯦ꯫ ꯍꯧꯖꯤꯛ ꯍꯧꯖꯤꯛ ꯃꯅꯤꯄꯨꯔꯗ 2023ꯒꯤ ꯃꯦ 3ꯒꯤ ꯃꯇꯨꯡꯗ ꯇꯣꯉꯥꯟ ꯇꯣꯉꯥꯟꯕ ꯇꯝꯊꯤ ꯇꯝꯊꯤꯔꯕ ꯃꯤꯍꯥꯠ ꯃꯌꯥꯝ ꯑꯃ ꯃꯅꯤꯄꯨꯔꯗ ꯊꯣꯛꯈ꯭ꯔꯦ꯫ ꯊꯣꯛꯈ꯭ꯔꯤꯕ ꯊꯧꯗꯣꯛꯁꯤꯡꯁꯤꯗ ꯑꯩꯈꯣꯏꯒꯤ ꯐꯥꯔ ꯐꯥꯔꯒ ꯍꯥꯠꯄꯒꯤ ꯊꯧꯗꯣꯛ, ꯖꯤꯔꯤꯗ ꯑꯩꯈꯣꯏꯒꯤ ꯆꯝꯖꯔꯕ ꯑꯩꯈꯣꯏꯒꯤ ꯐꯦꯃꯤꯂꯤ ꯑꯃꯒꯤ ꯃꯤꯑꯣꯏ ꯇꯔꯨꯛ, ꯑꯩꯈꯣꯏ ꯑꯉꯥꯡ, ꯄꯤꯛꯂꯤꯕ ꯑꯉꯥꯡ ꯌꯥꯎꯅ, ꯑꯗꯨꯒ ꯃꯗꯨꯁꯨ ꯌꯥꯝꯅ ꯇꯝꯊꯤꯅ ꯑꯣꯠ-ꯅꯩꯔꯕ ꯃꯇꯨꯡꯗ ꯑꯁꯤꯕ ꯍꯛꯆꯥꯡ ꯑꯣꯏꯅ ꯇꯨꯔꯦꯜꯗ ꯊꯥꯗꯔꯛꯄꯒꯤ ꯊꯧꯗꯣꯛꯁꯤꯡ ꯊꯣꯛꯈ꯭ꯔꯕ ꯃꯇꯨꯡꯗ, ꯃꯗꯨꯗ ꯃꯅꯤꯄꯨꯔ ꯄꯨꯝꯕꯗ ꯂꯩꯔꯤꯕ ꯃꯤꯌꯥꯝꯅ ꯅꯨꯡꯉꯥꯏꯇꯕ, ꯄꯦꯟꯗꯕ ꯃꯌꯥꯝ ꯐꯥꯎꯅꯈꯤ꯫ ꯑꯗꯨꯕꯨ ꯃꯗꯨꯒꯤ ꯃꯈꯥꯗ ꯌꯥꯝ ꯇꯝꯊꯤꯕ ꯐꯥꯔꯒ ꯍꯥꯠꯄꯒꯤ ꯃꯅꯨꯡꯗ ꯑꯃꯨꯛ ꯑꯩꯈꯣꯏꯒꯤ ꯅꯥꯒꯥꯒꯤ ꯃꯤꯆꯝ ꯇꯔꯨꯛ ꯌꯥꯝ ꯇꯝꯊꯤꯅ ꯑꯩꯈꯣꯏꯒꯤ ꯃꯀꯛ ꯃꯀꯛ ꯀꯛꯑꯒ ꯍꯥꯠꯂꯒ ꯁꯤꯟꯅꯔꯛꯈꯤꯕꯒꯤ ꯊꯧꯗꯣꯛꯁꯤ ꯊꯣꯛꯈ꯭ꯔꯦ꯫ ꯊꯣꯛꯈ꯭ꯔꯤꯕ ꯃꯇꯨꯡꯁꯤꯗ ꯑꯩꯈꯣꯏ ꯃꯔꯨꯑꯣꯏꯅ ꯆꯦꯟꯅꯔꯤꯕꯁꯤꯡꯁꯤ ꯀꯅꯥ ꯀꯅꯥꯅꯣ ꯍꯥꯏꯕꯗꯨ ꯍꯧꯖꯤꯛ ꯐꯥꯎꯒꯤ ꯑꯣꯏꯅꯗꯤ ꯐꯥꯕ ꯉꯝꯗ꯭ꯔꯤ ꯍꯥꯏꯕ ꯇꯥꯔꯦ꯫ ꯃꯁꯤꯗ ꯑꯩꯈꯣꯏꯒꯤ ꯁꯨ ꯒ꯭ꯔꯨꯞꯇ ꯂꯩꯕ ꯀꯦꯗꯔꯁꯤꯡ ꯆꯦꯟꯅꯩ, ꯂꯨꯞꯁꯤꯡ ꯆꯦꯟꯅꯩ ꯍꯥꯏꯕ ꯋꯥꯐꯝꯗꯅꯤ ꯑꯟꯁꯝꯅ ꯉꯁꯤ ꯑꯩꯈꯣꯏꯒꯤ ꯀꯨꯀꯤ ꯃꯤꯂꯤꯇꯦꯟꯠꯁꯤꯡꯒꯤ ꯁꯨꯁꯤ ꯑꯩꯈꯣꯏꯒꯤ ꯂꯥꯏꯁꯦꯟꯁ ꯇꯨ ꯀꯤꯜ ꯑꯣꯏꯔꯕ꯭ꯔꯥ ꯍꯥꯏꯕꯒꯤ ꯋꯥꯍꯪꯅꯤ꯫ ꯑꯣꯖꯥ, ꯀꯃꯥꯏꯅ ꯌꯦꯡꯕꯤ, ꯑꯣꯖꯥ? ꯃꯆꯥ, ꯁꯤꯁꯦ ꯑꯩꯈꯣꯏ ꯁꯨꯝ ꯍꯥꯏꯗꯅ ꯂꯥꯛꯂꯕꯅꯤꯗ ꯂꯣꯏꯅꯃꯛ꯫ ꯑꯗꯨꯒ ꯃꯤꯌꯥꯝꯅꯁꯨ ꯁꯨꯝ ꯉꯥꯡꯅ ꯂꯩꯔꯕ, ꯑꯗꯨꯒ ꯎꯁꯨ ꯎ ꯂꯩꯔꯕ, ꯃꯁꯤ ꯁꯁꯄꯦꯟꯁꯟ ꯑꯣꯐ ꯑꯣꯄꯔꯦꯁꯟꯗ ꯌꯥꯎꯔꯤꯕ ꯀꯦꯗꯔꯁꯤꯡꯁꯤ ꯑꯩꯈꯣꯏ ꯀꯅꯥꯅꯣ, ꯀꯅꯥꯅ ꯃꯁꯤ ꯁꯁꯄꯦꯟꯁꯟ ꯑꯣꯄꯔꯦꯁꯟꯗ ꯃꯁꯤ ꯀꯅꯥꯅ ꯌꯥꯎꯍꯜꯂꯤꯕꯅꯣ ꯍꯥꯏꯕꯕꯨ ꯒꯚꯔꯟꯃꯦꯟꯠ ꯑꯣꯐ ꯏꯟꯗꯤꯌꯥꯅ ꯃꯁꯤ ꯁꯁꯄꯦꯟꯁꯟ ꯑꯣꯄꯔꯦꯁꯟꯗ ꯂꯩꯔꯤꯕ ꯀꯨꯀꯤꯒꯤ ꯀꯦꯗꯔ ꯍꯥꯏꯇꯥꯔꯦ, ꯇꯣꯉꯥꯟ ꯇꯣꯉꯥꯟꯕꯗꯒꯤ 2500 ꯃꯨꯛꯅꯦꯕꯀꯣ, 2500 ꯃꯨꯛ ꯍꯥꯏꯁꯦ꯫ ꯃꯁꯤꯁꯤꯗ ꯑꯩꯈꯣꯏ ꯁ꯭ꯇꯦꯠ ꯒꯚꯔꯟꯃꯦꯟꯠ ꯑꯃꯁꯨꯡ ꯁꯦꯟꯇ꯭ꯔꯦꯜ ꯒꯚꯔꯟꯃꯦꯟꯠꯅ ꯃꯈꯣꯏꯗ ꯃꯤꯠꯌꯦꯡ ꯑꯍꯣ ꯆꯪꯗ꯭ꯔꯦꯕ꯫ ꯃꯁꯤ ꯆꯪꯗꯕꯒꯤ, ꯑꯗꯨꯒ ꯃꯈꯣꯏꯒꯤ ꯑꯦꯒ꯭ꯔꯤꯃꯦꯟꯠ ꯃꯈꯥꯗ ꯆꯠꯀꯗꯕꯁꯨ ꯃꯣꯏꯒꯤ ꯁꯨꯒꯤ ꯁꯁꯄꯦꯟꯁꯟ ꯇꯧꯔꯝꯗꯥꯏꯗ ꯑꯩꯈꯣꯏ ꯇ꯭ꯔꯤꯄꯥꯔꯇꯥꯏꯠ ꯍꯥꯏꯇꯥꯔꯦ, ꯁ꯭ꯇꯦꯠ ꯒꯚꯔꯟꯃꯦꯟꯠ ꯃꯈꯣꯏ ꯑꯗꯨꯒ ꯏꯟꯗꯤꯌꯟ ꯒꯚꯔꯟꯃꯦꯟꯠ ꯌꯥꯎꯔꯒ ꯁꯥꯏꯟ ꯇꯧꯅꯈꯤꯕꯗꯨ ꯖꯁ ꯆꯨꯝꯅꯒꯤ ꯐꯝꯕ ꯁꯥꯏꯟ ꯇꯧꯕ ꯅꯨꯃꯤꯠꯇꯨꯗꯒꯤ ꯃꯈꯣꯏ ꯇꯨꯡ ꯍꯟꯅ ꯒꯚꯔꯟꯃꯦꯟꯠ ꯑꯣꯐ ꯏꯟꯗꯤꯌꯥꯁꯨ ꯁ꯭ꯇꯦꯠ ꯒꯚꯔꯟꯃꯦꯟꯠꯁꯨ ꯌꯦꯡꯗ꯭ꯔꯦꯕ꯫ ꯃꯗꯨ ꯃꯔꯝꯗꯤ ꯃꯈꯣꯏꯕꯨ ꯐ꯭ꯔꯤ ꯑꯣꯏꯔꯦ, ꯉꯁꯤꯗꯒꯤ ꯅꯣꯏ ꯏꯟꯗꯤꯄꯦꯟꯗꯦꯟꯠꯂꯤ ꯅꯈꯣꯏ ꯅꯣꯡꯃꯩ ꯄꯥꯏ ꯆꯠꯄ ꯌꯥꯔꯦ, ꯅꯈꯣꯏ ꯇꯧꯅꯤꯡꯕ ꯇꯧꯕ ꯌꯥꯔꯦ ꯍꯥꯏꯕꯒꯤ ꯂꯥꯏꯁꯦꯟꯁ ꯄꯤꯕꯒ ꯆꯞ ꯃꯥꯟꯅꯔꯦ꯫ ꯃꯁꯤꯗ ꯍꯨꯔꯥꯟꯒꯦꯔꯥ, ꯃꯤ ꯍꯥꯠꯀꯦꯔꯥ, ꯃꯈꯣꯏꯒꯤ ꯑꯃ ꯇꯧꯅꯤꯡ ꯇꯧꯅꯤꯡꯕ ꯇꯧꯕꯗꯨꯗ ꯃꯗꯨꯒꯤ ꯑꯦꯒ꯭ꯔꯤꯃꯦꯟꯠ ꯑꯗꯨꯒꯤ ꯃꯈꯥꯗ ꯇꯧꯈꯤꯕ ꯅꯨꯃꯤꯠꯇꯒꯤ ꯃꯈꯣꯏ ꯏꯟꯗꯤꯄꯦꯟꯗꯦꯟꯠ ꯃꯨꯚꯃꯦꯟꯠ ꯐꯪꯉꯦ꯫ ꯑꯁꯤ ꯑꯁꯨꯝ ꯂꯧꯕ ꯌꯥꯏ꯫ ꯑꯗꯨꯗ ꯃꯁꯤꯒꯤ ꯁ꯭ꯇꯤꯛ ꯑꯣꯏꯒꯗꯕ, ꯍꯥꯏꯗꯤ ꯑꯦꯒ꯭ꯔꯤꯃꯦꯟ ꯃꯈꯥꯗ ꯆꯠꯂꯤꯕ꯭ꯔꯥ ꯆꯠꯇ꯭ꯔꯤꯕ꯭ꯔꯥ, ꯍꯥꯏꯔꯤꯕ ꯒ꯭ꯔꯥꯎꯟ ꯔꯨꯜꯗꯨ ꯃꯣꯏꯅ ꯉꯥꯛꯑꯒ ꯆꯠꯂꯤꯕ꯭ꯔꯥ ꯆꯠꯇꯕ꯭ꯔꯥ ꯍꯥꯏꯕꯁꯤ ꯀꯅꯥꯅ ꯌꯦꯡꯒꯗꯕꯅꯣ? ꯃꯔꯨꯑꯣꯏꯅ ꯁꯦꯟꯇ꯭ꯔꯦꯜ ꯒꯣꯔꯃꯦꯟꯅ ꯌꯦꯡꯗ꯭ꯔꯁꯨ ꯁ꯭ꯇꯦꯠ ꯒꯣꯔꯃꯦꯟꯅ ꯌꯦꯡꯒꯗꯕꯅꯦꯕ꯫ ꯒ꯭ꯔꯥꯎꯟ ꯔꯨꯜ ꯏꯟꯅꯈꯤꯕ ꯒꯣꯔꯃꯦꯟ ꯑꯣꯐ ꯏꯟꯗꯤꯌꯥꯒ ꯑꯗꯨꯒ ꯁ꯭ꯇꯦꯠ ꯒꯣꯔꯃꯦꯟꯒ ꯌꯥꯎꯔꯒ, ꯑꯍꯥꯟꯕꯗꯗꯤ ꯌꯥꯎꯔꯝꯗꯦꯀꯣ ꯁ꯭ꯇꯦꯠ ꯒꯣꯔꯃꯦꯟ, ꯑꯗꯨ ꯀꯣꯟꯅ ꯌꯥꯎꯔꯛꯄꯅꯤ꯫ ꯑꯗꯨꯕꯨ ꯌꯥꯎꯔꯕꯅꯤꯅ ꯍꯧꯖꯤꯛ ꯌꯥꯎꯔꯁꯨ ꯌꯥꯎꯗ꯭ꯔꯁꯨ ꯃꯗꯨ ꯒ꯭ꯔꯥꯎꯟ ꯔꯨꯜꯗꯨ ꯆꯠꯄ꯭ꯔꯥ ꯆꯠꯇꯕ꯭ꯔꯥ, ꯃꯗꯨꯗꯒꯤ ꯍꯦꯟꯗꯣꯛꯄ꯭ꯔꯥ ꯍꯦꯟꯗꯣꯛꯇꯕ꯭ꯔꯥ ꯍꯥꯏꯕꯁꯤ ꯁꯦꯟꯇ꯭ꯔꯦꯜ ꯒꯣꯔꯃꯦꯟꯅ ꯌꯦꯡꯗ꯭ꯔꯁꯨ ꯁ꯭ꯇꯦꯠ ꯒꯣꯔꯃꯦꯟꯅ ꯌꯦꯡꯐꯝ ꯊꯣꯛꯑꯦꯕ꯫ ꯃꯔꯝꯗꯤ ꯂꯣ ꯑꯦꯟ ꯑꯣꯔꯗꯔ ꯑꯁꯤꯗꯤ ꯁ꯭ꯇꯦꯠꯀꯤ ꯁꯕꯖꯦꯛ ꯑꯣꯏꯕꯅꯤꯅ, ꯇꯧꯔꯤꯕ ꯁꯁꯄꯦꯟꯁꯟ ꯑꯣꯐ ꯑꯣꯄꯔꯦꯁꯟꯗ ꯃꯅꯨꯡ ꯂꯩꯔꯤꯕ ꯀꯨꯀꯤꯒꯤ ꯃꯤꯂꯤꯇꯦꯟꯁꯤꯡ ꯃꯌꯥꯝ, ꯃꯗꯨ ꯈꯛꯇ ꯅꯠꯇꯅ ꯑꯥꯎꯠꯁꯥꯏꯗꯇꯒꯤ, ꯕꯔꯃꯥꯗꯒꯤ ꯆꯪꯁꯤꯜꯂꯛꯄ ꯑꯁꯤꯒꯨꯝꯕ ꯄꯨꯝꯅꯃꯛ ꯑꯁꯤꯅ ꯃꯁꯤꯗ ꯃꯨꯞꯃꯦꯟ ꯑꯃ ꯇꯧꯔꯀꯥꯟꯗ, ꯐ꯭ꯔꯤ ꯑꯣꯏꯅ ꯇꯧꯔꯀꯥꯟꯗ, ꯑꯇꯩ ꯍꯥꯏꯗ꯭ꯔꯁꯨ ꯃꯦ 3ꯔꯗꯒꯤꯅ ꯍꯧꯖꯤꯛ ꯐꯥꯎ, 2023ꯒꯤ ꯃꯦ 3ꯔꯗꯒꯤ ꯊꯣꯛꯈꯤꯕ ꯍꯧꯖꯤꯛ ꯐꯥꯎ ꯃꯅꯨꯡꯁꯤꯗ ꯑꯩꯈꯣꯏ ꯃꯤ ꯁꯤꯈꯤꯕ, ꯑꯗꯨꯒ ꯀꯨꯀꯤꯁꯤꯡꯅ ꯐꯥꯔꯒ ꯃꯥꯡꯍꯟꯈꯤꯕ, ꯑꯁꯤ ꯄꯨꯝꯅꯃꯛ ꯑꯁꯤ ꯒꯚꯔꯟꯃꯦꯟꯠꯅ ꯁꯨꯝ ꯇꯨꯃꯤꯟꯅ ꯂꯩꯕꯁꯦ, ꯑꯗꯨꯒꯤ ꯃꯁꯤꯗꯒꯤꯅꯤ ꯑꯩꯈꯣꯏꯅ ꯑꯦꯟꯁꯝꯅ ꯉꯔꯥꯡ ꯃꯈꯣꯏꯗ ꯄꯤꯔꯤꯕꯁꯦ ꯂꯥꯏꯁꯦꯟꯁ ꯇꯨ ꯀꯤꯜꯗꯨ ꯄꯤꯔꯕ꯭ꯔꯥ ꯍꯥꯏꯕꯗꯣ, ꯃꯗꯨ ꯂꯥꯏꯁꯦꯟꯁ ꯐꯪꯂꯕꯒꯤꯔꯥ ꯍꯥꯏꯅ ꯍꯪꯂꯤꯕ ꯀꯣꯏꯁꯟ ꯑꯗꯣ ꯃꯗꯨꯅꯦꯕ꯫ ꯁ꯭ꯇꯦꯠ ꯒꯚꯔꯟꯃꯦꯟꯠꯁꯨ ꯇꯨꯃꯤꯟ ꯂꯩꯈꯤꯕ, ꯁꯦꯟꯇ꯭ꯔꯦꯜ ꯒꯚꯔꯟꯃꯦꯟꯠꯁꯨ ꯇꯨꯃꯤꯟ ꯂꯩꯈꯤꯕ, ꯃꯈꯣꯏ ꯑꯦꯛꯇꯤꯚꯤꯇꯤꯁꯇꯨ ꯌꯦꯡꯁꯤꯟꯕ ꯗꯔꯀꯥꯔ ꯑꯣꯏꯌꯦꯕ꯫ ꯇꯧꯔꯤꯕ ꯃꯈꯣꯏꯗꯣ ꯃꯗꯨ ꯌꯦꯡꯗꯕ꯫ ꯑꯗꯨꯅ ꯃꯁꯤꯒꯨꯝꯕ ꯄꯨꯝꯅꯃꯛ ꯑꯁꯤꯒꯤ ꯌꯦꯡꯕ ꯔꯨꯠ ꯀꯣꯁꯁꯤꯗꯤ ꯃꯅꯤꯄꯨꯔꯗ ꯊꯣꯛꯂꯤꯕ ꯏꯁꯨꯁꯤꯗꯤ ꯁꯁꯄꯦꯟꯁꯟ ꯑꯣꯄꯔꯦꯁꯟꯗ ꯂꯩꯔꯤꯕ ꯃꯤꯁꯤꯡ ꯑꯗꯨꯕꯨ ꯑꯩꯈꯣꯏ ꯐ꯭ꯔꯤ ꯃꯨꯞꯃꯦꯟ ꯑꯣꯏꯍꯟꯈꯤꯕ, ꯃꯣꯏ ꯏꯟꯗꯤꯄꯦꯟꯗꯦꯟꯠꯂꯤ ꯃꯣꯏꯅ ꯇꯧꯕꯗꯨꯗ ꯁ꯭ꯇꯦꯠ ꯒꯚꯔꯟꯃꯦꯟꯠꯁꯨ ꯗꯤꯁꯇꯔꯕ ꯇꯧꯗ꯭ꯔꯦ, ꯑꯗꯨꯒ ꯁꯦꯟꯇ꯭ꯔꯦꯜ ꯒꯚꯔꯟꯃꯦꯟꯠꯁꯨ ꯇꯧꯗ꯭ꯔꯦꯕ꯫ ꯀꯩꯒꯤꯅꯣ ꯍꯥꯏꯕ ꯃꯇꯝꯗ ꯃꯗꯨꯒꯤ ꯁꯁꯄꯦꯟꯁꯟ ꯑꯣꯄꯔꯦꯁꯟꯒꯤ ꯃꯤꯡꯗꯨꯗ ꯃꯤꯁꯨ ꯍꯥꯠꯂꯦ, ꯃꯤ ꯀꯤꯗꯅꯦꯞ ꯇꯧꯔꯦ, ꯏꯟꯗꯛ ꯇꯧꯔꯦ, ꯃꯥꯡꯍꯜꯂꯦ, ꯑꯗꯨꯒ ꯃꯤꯁꯨ ꯐꯥꯒꯠꯇ꯭ꯔꯦ, ꯈꯣꯒꯠꯇ꯭ꯔꯦ꯫ ꯑꯁꯤ ꯄꯨꯝꯅꯃꯛ ꯌꯦꯡꯉꯨꯕꯗꯗꯤ ꯆꯨꯝꯃꯦꯕ꯫ ꯁꯁꯄꯦꯟꯁꯟ ꯑꯣꯄꯔꯦꯁꯟꯗ ꯂꯩꯔꯤꯕ ꯃꯌꯥꯝꯁꯤꯒꯤ ꯃꯤꯂꯤꯇꯦꯟꯁꯤꯡꯁꯤꯗ, ꯇꯦꯔꯣꯔꯤꯁꯁꯤꯡ ꯑꯁꯤꯗ, ꯃꯁꯤꯗ ꯑꯩꯈꯣꯏꯅ ꯃꯤ ꯃꯌꯥꯝꯅ ꯍꯥꯏ, ꯏꯟꯗꯤꯌꯟ ꯒꯚꯔꯟꯃꯦꯟꯠꯒ ꯃꯣꯏꯒ ꯁꯁꯄꯦꯟꯁꯟ ꯑꯣꯄꯔꯦꯁꯟ ꯂꯩꯔꯕꯅꯤꯅ ꯃꯣꯏ ꯇꯦꯔꯣꯔꯤꯁ ꯅꯠꯇꯦ ꯍꯥꯏ꯫ ꯑꯗꯨꯕꯨ ꯃꯈꯣꯏꯒꯤ ꯊꯕꯛꯇꯤ ꯇꯦꯔꯣꯔꯤꯁꯀꯤ ꯊꯕꯛ ꯇꯧꯋꯦꯕꯀꯣ꯫ ꯃꯣꯏꯅ ꯇꯧꯔꯤꯕ ꯃꯤ ꯍꯥꯠꯄ, ꯃꯤ ꯐꯥꯔꯒ ꯃꯥꯡꯍꯟꯕ ꯈꯣꯠꯍꯟꯕ, ꯍꯥꯠꯇꯣꯛꯑꯒ ꯃꯑꯣꯡ ꯇꯥꯗꯅ ꯍꯥꯠꯄ ꯈꯣꯠꯄ ꯇꯧꯔꯤꯕ ꯄꯨꯝꯅꯃꯛ ꯑꯁꯤꯗꯤ ꯇꯦꯔꯣꯔꯤꯁꯀꯤ ꯊꯕꯛꯅꯦꯕ꯫ ꯑꯗꯨ ꯑꯣꯏꯔꯗꯤ ꯃꯗꯨ ꯄꯨꯝꯅꯃꯛ ꯑꯗꯨ ꯀꯅꯥꯅ ꯀꯟꯇ꯭ꯔꯣꯜ ꯇꯧꯒꯅꯤ ꯍꯥꯏꯕꯗ ꯁ꯭ꯇꯦꯠ ꯒꯚꯔꯟꯃꯦꯟꯠꯅ ꯀꯟꯇ꯭ꯔꯣꯜ ꯇꯧꯒꯗꯕꯅꯤ꯫ ꯑꯗꯨ ꯀꯩꯒꯨꯝꯕ ꯃꯣꯏꯅ ꯉꯝꯗ꯭ꯔꯦ ꯈꯜꯂꯁꯨ, ꯃꯈꯣꯏꯅ ꯃꯣꯏ ꯁꯁꯄꯦꯟꯁꯟ ꯑꯣꯐ ꯑꯣꯄꯔꯦꯁꯟꯗ ꯂꯩꯔꯤꯕ ꯀꯦꯗꯔꯁꯤꯡꯁꯦ ꯃꯐꯝ ꯃꯐꯝ ꯆꯥꯅ ꯑꯝꯇ ꯊꯝꯕꯤꯌꯨ ꯍꯥꯏꯕꯁꯦ ꯒꯚꯔꯟꯃꯦꯟꯠ ꯑꯃ ꯂꯩꯔꯕꯅꯤꯅ, ꯒꯚꯔꯟꯃꯦꯟꯠꯅ ꯄ꯭ꯔꯦꯁꯔ ꯇꯧꯔꯒ ꯃꯁꯤꯕꯨ ꯀꯟꯇ꯭ꯔꯣꯜ ꯇꯧꯔꯒ ꯊꯝꯕ ꯍꯥꯏꯕꯁꯤꯗꯤ ꯁ꯭ꯇꯦꯠ ꯒꯚꯔꯟꯃꯦꯟꯠꯀꯤ ꯃꯔꯨ ꯑꯣꯏꯕꯅꯤ꯫ ꯃꯔꯝꯗꯤ ꯃꯁꯤ ꯍꯥꯏꯒꯗꯕꯁꯤ ꯀꯩꯒꯤꯗꯃꯛꯇ ꯍꯥꯏꯗꯣꯏꯅꯣ ꯒꯚꯔꯟꯃꯦꯟꯠꯅ? ꯃꯁꯤ ꯄ꯭ꯔꯖꯥꯁꯤꯡ, ꯃꯅꯤꯄꯨꯔꯗ ꯂꯩꯔꯤꯕ ꯄ꯭ꯔꯖꯥꯁꯤꯡꯁꯤ ꯅꯣꯡ ꯅꯣꯡꯒꯤ ꯃꯤ ꯃꯥꯡꯉꯛꯄ, ꯑꯗꯨ ꯆꯠꯈꯤꯕꯗ ꯃꯥꯡꯉꯛꯄ, ꯑꯁꯤꯕ ꯐꯥꯎꯕ ꯊꯤꯕ ꯐꯪꯉꯛꯇꯕ, ꯃꯤ ꯍꯥꯠꯂꯛꯄ, ꯑꯗꯨꯒ ꯍꯧꯖꯤꯛ ꯐꯣꯡ ꯐꯣꯡ ꯁꯥꯔꯤꯕ ꯃꯤ ꯇꯔꯨꯛ ꯑꯗꯨꯕꯨ ꯃꯀꯛ ꯃꯀꯛ ꯀꯛꯑꯦꯅ ꯃꯤꯌꯥꯝꯅ ꯍꯥꯏꯗꯣ ꯍꯧꯖꯤꯛꯐꯥꯎ ꯑꯁꯤꯕ ꯂꯧꯗ꯭ꯔꯦꯅ ꯂꯩꯔꯤꯕ ꯑꯁꯤꯒꯨꯝꯕ ꯊꯕꯛ ꯄꯨꯝꯅꯃꯛꯁꯤ ꯒꯚꯔꯟꯃꯦꯟꯠꯅ ꯎꯔꯕꯅꯤꯅ, ꯑꯗꯨ ꯑꯣꯏꯔꯗꯤ ꯁꯦꯟꯇꯔꯗ ꯃꯣꯏ ꯄ꯭ꯔꯦꯁꯔ ꯇꯧꯐꯝ ꯊꯣꯛꯇꯕ꯭ꯔꯥ? ꯃꯁꯤ ꯇꯧꯗ꯭ꯔꯕ ꯇꯥꯔꯒꯗꯤ ꯑꯁꯤꯗꯤ ꯁꯦꯟꯇꯔꯒꯤ ꯋꯥꯐꯝꯅꯤ, ꯑꯩꯈꯣꯏꯅ ꯈꯨꯠ ꯊꯤꯟꯖꯤꯟꯕ ꯌꯥꯗꯦ, ꯁꯁꯄꯦꯟꯁꯟ ꯑꯣꯄꯔꯦꯁꯟ ꯂꯩꯕꯅꯤ꯫ ꯍꯣꯏ, ꯈꯨꯠ ꯊꯤꯟꯖꯤꯟꯕ ꯌꯥꯗꯕꯒꯤꯗꯨꯅꯤ ꯁ꯭ꯇꯦꯠ ꯒꯚꯔꯟꯃꯦꯟꯠꯅ ꯗꯤꯁꯤꯖꯟ ꯑꯃ ꯂꯧꯔꯒ ꯁꯦꯟꯇꯔ ꯄ꯭ꯔꯦꯁꯔ ꯄꯤꯌꯨ ꯍꯥꯏꯁꯦ꯫ ꯑꯗꯨ ꯃꯗꯨꯗ ꯁꯦꯟꯇꯔꯅ ꯂꯧꯔꯛꯇ꯭ꯔꯕ, ꯄ꯭ꯔꯦꯁꯔ ꯄꯤꯔꯁꯨ ꯂꯧꯔꯛꯇ꯭ꯔꯕ, ꯑꯗꯨꯗꯤ ꯁ꯭ꯇꯦꯠ ꯒꯚꯔꯟꯃꯦꯟꯠꯅ ꯀꯔꯤ ꯁ꯭ꯇꯦꯞ ꯂꯧꯒꯅꯤ? ꯑꯗꯨꯗꯤ ꯁꯦꯟꯇ꯭ꯔꯦꯜ ꯒꯚꯔꯟꯃꯦꯟꯠꯅ ꯃꯅꯤꯄꯨꯔꯗ ꯂꯣ ꯑꯦꯟ ꯑꯣꯔꯗꯔꯁꯦ ꯑꯩꯈꯣꯏꯒꯤ ꯗꯤꯁꯇꯔꯕ ꯇꯧꯔꯦ, ꯄꯤꯁ ꯗꯤꯁꯇꯔꯕ ꯇꯧꯔꯦ ꯍꯥꯏꯕꯁꯤ ꯁ꯭ꯇꯦꯠ ꯒꯚꯔꯟꯃꯦꯟꯠꯅ ꯍꯥꯏꯒꯗꯕꯅꯦꯕ꯫ ꯃꯁꯤ ꯄꯨꯝꯅꯃꯛ ꯑꯁꯤꯁꯨ ꯍꯥꯏꯗꯕ, ꯃꯣꯏꯁꯨ ꯇꯨꯃꯤꯟꯅ ꯂꯩꯕ꯫ ꯑꯗꯨ ꯑꯣꯏꯔꯒꯗꯤ ꯃꯤ ꯍꯥꯠꯄ ꯐꯥꯎ ꯐꯥꯕ ꯉꯝꯗꯕ ꯁ꯭ꯇꯦꯠꯀꯤ ꯒꯚꯔꯟꯃꯦꯟꯠ ꯑꯃ, ꯑꯗꯨ ꯑꯣꯏꯔꯒꯗꯤ ꯀꯃꯥꯏꯅ ꯁ꯭ꯇꯦꯠ ꯑꯁꯤꯗ ꯂꯩꯔꯤꯕ ꯄ꯭ꯔꯖꯥꯁꯤꯡꯁꯤ ꯏꯪꯅ ꯇꯞꯅ ꯂꯩꯒꯅꯤ ꯍꯥꯏꯅ ꯀꯃꯥꯏꯅ ꯊꯥꯖꯕꯒꯤ ꯃꯈꯥꯗ ꯒꯚꯔꯟꯃꯦꯟꯠ ꯂꯩꯔꯤꯕꯅꯣꯕ? ꯒꯚꯔꯟꯃꯦꯟꯠ ꯂꯩꯔꯤꯕ ꯍꯥꯏꯕꯁꯤꯗꯤ ꯄ꯭ꯔꯖꯥ ꯃꯤꯌꯥꯝꯕꯨ ꯀꯟꯅꯕ, ꯑꯁꯤꯒꯨꯝꯕ ꯃꯤꯍꯥꯠ ꯃꯤꯄꯨꯟ ꯂꯥꯛꯄ ꯃꯇꯝꯗ ꯃꯤꯂꯤꯇꯦꯟꯠꯁꯤꯡꯁꯤꯅ ꯃꯤꯐꯥ ꯃꯤꯄꯨꯟ ꯇꯧꯔꯒ ꯍꯥꯠꯂꯛꯄ ꯑꯁꯤꯁꯤꯡꯁꯤꯕꯨ ꯀꯟꯇ꯭ꯔꯣꯜ ꯇꯧꯅꯕꯒꯤꯗꯃꯛꯇ ꯒꯚꯔꯟꯃꯦꯟꯠꯅ ꯂꯣꯁꯤ ꯄꯥꯏꯔꯤꯕꯅꯦꯕ꯫ ꯑꯗꯨ ꯑꯣꯏꯔꯒꯗꯤ ꯍꯧꯖꯤꯛ ꯌꯦꯡꯉꯨ, ꯃꯤ ꯇꯔꯨꯛ ꯃꯀꯛ ꯃꯀꯛꯇ ꯀꯛꯑ ꯍꯧꯖꯤꯛꯀꯤ ꯖꯦꯅꯤꯝꯁ ꯃꯣꯔꯒꯇ ꯊꯝꯅꯕ, ꯃꯗꯨ ꯐꯥꯎ ꯍꯧꯖꯤꯛ ꯃꯤ ꯑꯃꯐꯥꯎ ꯐꯥꯒꯠꯇꯦꯕ꯫ ꯀꯩꯒꯤꯅꯣꯕ? ꯑꯗꯨ ꯑꯣꯏꯔꯒꯗꯤ NIAꯗ ꯁꯤꯟꯅꯔꯁꯨ, ꯁꯤꯟꯅꯔꯒ ꯃꯤ ꯍꯥꯠꯂꯁꯨ ꯌꯥꯔꯕ꯭ꯔꯕ? ꯐꯥꯗꯕꯤꯗ ꯁ꯭ꯇꯦꯠ ꯒꯚꯔꯟꯃꯦꯟꯠꯅ ꯀꯩꯒꯤꯗꯃꯛ ꯐꯥꯗ꯭ꯔꯤꯅꯣꯕ? ꯑꯗꯨꯗꯤ ꯁ꯭ꯇꯦꯠ ꯒꯚꯔꯟꯃꯦꯟꯠꯅ ꯑꯗꯨꯝ ꯑꯊꯨꯕꯗ ꯐꯥꯒꯠꯂꯨ, ꯅꯠꯇ꯭ꯔꯗꯤ ꯄ꯭ꯔꯣꯕ꯭ꯂꯦꯝ ꯂꯩꯔꯦ ꯍꯥꯏꯒꯗꯕꯅꯦꯕ꯫ ꯑꯗꯨꯁꯨ ꯍꯥꯏꯗꯕ꯫ ꯑꯗꯨ ꯑꯣꯏꯔꯒꯗꯤ ꯃꯁꯤꯒꯨꯝꯕ ꯇꯧꯔꯤꯕ ꯄꯨꯝꯅꯃꯛ ꯑꯁꯤꯗ ꯑꯩꯈꯣꯏꯅ ꯌꯦꯡꯕ ꯌꯥꯕꯁꯤꯗꯤ ꯁ꯭ꯇꯦꯠ ꯒꯣꯔꯃꯦꯟꯅ ꯃꯅꯤꯄꯨꯔꯁꯤꯗ ꯄꯤꯁ ꯗꯤꯁꯇꯔꯕ ꯇꯧꯕꯗ ꯃꯈꯣꯏꯅ ꯁꯞꯄꯣꯔꯠ ꯇꯧꯏ ꯍꯥꯏꯅ ꯂꯧꯕ ꯌꯥꯕꯒꯨꯝꯕ ꯃꯤꯌꯥꯝꯅ ꯋꯥꯈꯜ ꯊꯣꯛꯑꯦꯕꯀꯣ꯫ ꯃꯗꯨꯒ ꯑꯅꯤꯁꯨꯕꯗꯅ ꯃꯗꯨꯒꯤꯗ ꯇꯧꯔꯤꯕ ꯃꯤꯍꯥꯠ ꯃꯤꯄꯨꯟ ꯆꯠꯊꯔꯤꯕ ꯄꯨꯝꯅꯃꯛ ꯑꯁꯤꯕꯨ ꯐꯥꯕ ꯄꯨꯟꯕ ꯇꯧꯗ꯭ꯔꯕꯅꯤꯅ, ꯁ꯭ꯇꯦꯠ ꯒꯣꯔꯃꯦꯟꯅꯁꯨ ꯑꯃꯨꯛ ꯌꯥꯔꯒ ꯃꯣꯏ ꯇꯧꯔꯤꯕ ꯄꯨꯝꯅꯃꯛꯁꯤ ꯃꯣꯏꯕꯨ ꯑꯌꯥꯕ ꯄꯤꯕꯒ ꯆꯞ ꯃꯥꯟꯅꯕꯒꯤ ꯃꯑꯣꯡꯗꯨꯗ ꯃꯤꯌꯥꯝꯅ ꯎꯔꯦꯕꯀꯣ꯫ ꯑꯗꯨꯅ ꯄꯤꯔꯝꯗ꯭ꯔꯁꯨ ꯃꯤꯌꯥꯝꯅ ꯎꯕꯗ ꯑꯗꯨꯃꯥꯏꯅ ꯎꯕ ꯑꯃ ꯂꯩꯔꯦ꯫ ꯑꯗꯨꯅ ꯌꯦꯡꯉꯣꯕ, ꯑꯗꯨ ꯑꯣꯏꯔꯒꯗꯤ ꯑꯩꯈꯣꯏꯅ ꯃꯅꯤꯄꯨꯔꯁꯤꯗ ꯍꯧꯖꯤꯛꯀꯤ ꯇꯧꯔꯤꯕ ꯄꯨꯝꯅꯃꯛ, ꯃꯅꯤꯄꯨꯔꯗ ꯂꯩꯔꯤꯕ ꯑꯩꯈꯣꯏꯒꯤ ꯃꯤ ꯀꯌꯥꯅꯣ ꯃꯥꯡꯉꯤꯕ? ꯍꯧꯖꯤꯛ 20, 30, 40 ꯃꯐꯝ ꯈꯪꯗ꯭ꯔꯤ꯫ ꯑꯗꯨꯒ ꯃꯤ ꯍꯥꯠꯈꯤꯕ ꯃꯤꯁꯤꯡꯒꯤꯁꯨ ꯀꯩꯅꯣ ꯇꯧꯗ꯭ꯔꯤ꯫ ꯑꯗꯨꯅ ꯃꯁꯤꯗ ꯀꯔꯤꯒꯤꯗꯃꯛꯇ ꯑꯩꯈꯣꯏꯒꯤ ꯁꯁꯄꯦꯟꯁꯟ ꯑꯣꯄꯔꯦꯁꯟꯗ ꯂꯩꯔꯤꯕ ꯁꯨꯒꯤ ꯀꯦꯗꯔꯁꯤꯡꯅ ꯃꯨꯚꯃꯦꯟ ꯇꯧꯕꯁꯤ ꯍꯧꯖꯤꯛꯐꯥꯎ ꯀꯩꯒꯤ ꯆꯦꯛ ꯇꯧꯗꯦ? ꯀꯩꯒꯤ ꯃꯤꯅꯤꯁꯇ꯭ꯔꯤ ꯑꯣꯐ ꯍꯣꯝ ꯑꯦꯐꯤꯌꯔꯅ ꯐꯥꯎ ꯉꯥꯡꯉꯛꯄꯁꯤ ꯃꯅꯤꯄꯨꯔꯗ ꯀꯩꯒꯤ ꯆꯠꯅꯗꯕꯅꯣ? ꯍꯣꯝ ꯃꯤꯅꯤꯁꯇꯔꯅ ꯍꯥꯏꯈ꯭ꯔꯕ ꯋꯥꯁꯤ ꯃꯅꯤꯄꯨꯔꯗ ꯆꯠꯅꯗ꯭ꯔꯤꯁꯤ ꯀꯩꯒꯤꯅꯣꯕ? ꯆꯠꯅꯗ꯭ꯔꯤꯁꯤ ꯀꯩꯒꯤꯅꯣ ꯍꯥꯏꯕ ꯋꯥꯍꯪꯗꯤ, ꯃꯁꯤꯗ ꯁꯤꯁꯐꯥꯌꯔꯗ, ꯁꯁꯄꯦꯟꯁꯟꯗ ꯂꯩꯔꯤꯕ ꯗꯤꯖꯤꯒꯅꯦꯇꯦꯗ ꯀꯦꯝꯁꯤ ꯍꯟꯊꯔꯅꯤ ꯍꯥꯏ, ꯍꯧꯖꯤꯛꯐꯥꯎ ꯍꯟꯊꯗꯦꯕ꯫ ꯇꯔꯦꯠꯇꯩ ꯍꯟꯊꯔꯅꯤ ꯍꯥꯏꯕꯅꯤꯀꯣ, 14ꯗꯒꯤ꯫ ꯑꯗꯨ ꯇꯔꯦꯠꯇꯨ ꯐꯥꯎ ꯍꯟꯊꯗ꯭ꯔꯤꯕ꯫ ꯑꯗꯨꯗꯤ ꯍꯣꯝ ꯃꯤꯅꯤꯁꯇꯔ ꯋꯥꯁꯤ ꯃꯅꯤꯄꯨꯔ ꯆꯠꯇ꯭ꯔꯦꯕ꯫ ꯑꯗꯨ ꯄ꯭ꯔꯥꯏꯝ ꯃꯤꯅꯤꯁꯇꯔꯅ ꯍꯥꯏꯕꯁꯨ ꯆꯠꯇ꯭ꯔꯦꯕ꯫ ꯑꯗꯨꯗꯤ ꯃꯅꯤꯄꯨꯔ ꯁ꯭ꯇꯦꯠꯁꯤꯗ ꯀꯅꯥꯅ ꯍꯥꯏꯕ ꯆꯠꯇꯣꯏꯅꯣ? ꯑꯣꯅꯔꯦꯕꯜ ꯆꯤꯐ ꯃꯤꯅꯤꯁꯇꯔꯅ ꯉꯥꯡꯕꯁꯨ ꯆꯠꯇ꯭ꯔꯦ꯫ ꯑꯗꯨꯒ ꯁꯦꯟꯇ꯭ꯔꯦꯜ ꯒꯣꯔꯃꯦꯟꯅ ꯍꯥꯏꯕꯁꯨ ꯆꯠꯇ꯭ꯔꯦ꯫ ꯑꯗꯨ ꯀꯅꯥꯒꯤ ꯁꯥꯁꯣꯟꯅꯣ ꯃꯅꯤꯄꯨꯔ ꯂꯩꯔꯤꯁꯦ? ꯑꯗꯨꯗꯤ ꯁꯁꯄꯦꯟꯁꯟ ꯑꯣꯄꯔꯦꯁꯟꯗ ꯂꯩꯔꯤꯕ ꯁꯨ ꯀꯦꯗꯔꯁꯤꯡꯒꯤ ꯁꯥꯁꯣꯟ ꯑꯣꯏꯔꯕ꯭ꯔꯕ ꯃꯅꯤꯄꯨꯔ ꯆꯠꯂꯤꯁꯦ? ꯑꯗꯨꯒ ꯆꯞ ꯃꯥꯟꯅꯔꯦꯕ꯫ ꯃꯈꯣꯏꯅ ꯇꯧ, ꯑꯩꯅ ꯍꯥꯏꯔꯤꯁꯤꯗꯤ ꯃꯁꯤ ꯑꯣꯅꯔꯦꯕꯜ ꯍꯣꯝ ꯃꯤꯅꯤꯁꯇꯔ ꯃꯁꯥꯃꯛꯅ ꯍꯥꯏꯈꯤꯕ ꯋꯥꯍꯩ ꯆꯠꯇ꯭ꯔꯦ꯫ ꯑꯗꯨꯗꯤ ꯍꯥꯏꯔꯤꯕ ꯁꯁꯄꯦꯟꯁꯟ ꯑꯣꯐ ꯑꯣꯄꯔꯦꯁꯟꯒꯤꯗꯃꯛꯇ ꯑꯩꯈꯣꯏꯅ ꯑꯦꯒ꯭ꯔꯤꯃꯦꯟ ꯑꯃ ꯁꯥꯏꯟ ꯇꯧꯈꯤꯕꯗꯨꯗꯒꯤ ꯒꯚꯔꯟꯃꯦꯟ ꯑꯣꯐ ꯏꯟꯗꯤꯌꯥꯅ ꯐ꯭ꯔꯤ ꯑꯣꯏꯔꯦ, ꯏꯟꯗꯤꯄꯦꯟꯗꯦꯟ ꯃꯈꯜ ꯑꯃ ꯄꯤꯊꯣꯛꯑꯕ, ꯑꯗꯨꯒ ꯅꯈꯣꯏꯅ ꯃꯁꯤ ꯃꯨꯚꯃꯦꯟꯁꯤ ꯅꯈꯣꯏ ꯀꯟꯅ ꯇꯧꯔꯣ, ꯁꯦꯄꯔꯦꯠ ꯑꯦꯗꯃꯤꯅꯤꯁꯇ꯭ꯔꯦꯁꯟ ꯅꯤꯒꯗꯕꯁꯨ ꯅꯈꯣꯏ ꯄꯣꯂꯤꯇꯤꯀꯦꯜ ꯃꯨꯚꯃꯦꯟ ꯑꯃꯈꯛꯀꯤ ꯑꯣꯏꯅ ꯆꯪꯁꯤꯟꯕꯗ ꯑꯩꯈꯣꯏ ꯌꯥꯔꯦ꯫ ꯑꯗꯨ ꯅꯈꯣꯏꯒꯤꯁꯦ ꯁꯣꯏꯗꯅ ꯑꯩꯈꯣꯏꯁꯨ ꯄ꯭ꯔꯣꯃꯤꯁ ꯇꯧꯔꯨ, ꯏꯂꯦꯛꯁꯟ ꯃꯃꯥꯡꯗ ꯄ꯭ꯔꯣꯃꯤꯁꯇꯨꯁꯨ ꯇꯧꯔꯨꯔꯕꯅꯤꯅ, ꯑꯦꯛꯖꯥꯝꯄꯜ, ꯇꯧꯔꯨꯔꯕꯅꯤꯅ, ꯃꯁꯤ ꯍꯥꯏꯔꯤꯁꯦ ꯑꯩꯅ ꯍꯥꯏꯔꯤꯁꯦ, ꯑꯩꯅ ꯍꯥꯏꯕ ꯅꯠꯇꯦꯀꯣ, ꯀꯨꯀꯤꯒꯤ ꯁꯁꯄꯦꯟꯁꯟ ꯑꯣꯄꯔꯦꯁꯟꯗ ꯂꯩꯔꯤꯕ KNOꯒꯤ ꯁ꯭ꯇꯦꯠꯃꯦꯟꯅ ꯍꯥꯏꯕꯒꯤ ꯋꯥꯗꯨꯅꯤ꯫ ꯑꯗꯨꯗꯤ ꯅꯈꯣꯏꯗꯨꯁꯨ ꯁꯣꯂꯨꯁꯟ ꯄꯤꯔꯅꯤ ꯍꯥꯏꯕꯅꯤꯅ, ꯑꯗꯨ ꯗꯤꯀ꯭ꯂꯦꯌꯔ ꯇꯧꯗ꯭ꯔꯒ ꯄꯤꯔ ꯂꯩꯔ ꯖꯥꯠꯂꯥ? ꯁꯥꯁꯣꯟꯁꯤ ꯃꯣꯏ ꯁꯁꯄꯦꯟꯁꯟ ꯑꯣꯄꯔꯦꯁꯟ ꯇꯧꯔꯦꯕ꯫ ꯆꯤꯡꯗ ꯑꯣꯄꯔꯦꯁꯟ ꯇꯧꯕꯁꯨ ꯃꯣꯏ ꯇꯧꯔꯦ, ꯃꯤ ꯐꯥꯕꯁꯨ ꯃꯣꯏꯅ ꯇꯧꯔꯦ, ꯃꯤ ꯂꯝꯕꯤ ꯇꯧꯅꯤꯡꯉ ꯇꯧꯈꯥꯏ, ꯅꯣꯏ ꯆꯥꯍꯟꯅꯤꯡꯉꯣ ꯆꯥꯍꯟꯒꯅꯤ, ꯆꯥꯍꯟꯅꯤꯡꯉ ꯇꯣꯛꯀꯅꯦꯅ ꯇꯧꯔ ꯂꯩꯔꯦ꯫ ꯑꯁꯤ ꯄꯨꯝꯅꯃꯛꯁꯤ ꯌꯦꯡꯉ ꯂꯩꯕ ꯍꯥꯏꯕꯁꯤꯗꯤ ꯃꯅꯤꯄꯨꯔꯗ ꯏꯟꯗꯤꯌꯥꯒꯤ ꯁꯥꯁꯣꯟ ꯆꯠꯇ꯭ꯔꯦꯕ, ꯃꯣꯏꯒꯤ ꯑꯣꯏꯅ ꯆꯠꯇꯅ ꯂꯩꯔꯦ꯫ ꯑꯗꯨ ꯑꯣꯏꯔꯒꯗꯤ ꯃꯗꯨ ꯑꯩꯈꯣꯏꯅ ꯎꯕ ꯌꯥꯕꯗꯤ ꯃꯗꯨꯒꯨꯝꯕ ꯂꯩꯕ ꯁ꯭ꯇꯦꯠꯁꯤꯗ ꯑꯩꯈꯣꯏꯅ ꯇꯧꯍꯟꯅꯤꯡꯕꯗꯤ, ꯑꯩꯈꯣꯏꯒꯤꯗ ꯑꯩꯅ ꯍꯥꯏꯖꯅꯤꯡꯕꯗꯤ, ꯃꯅꯤꯄꯨꯔ ꯁ꯭ꯇꯦꯠꯁꯤꯗ ꯑꯆꯨꯝꯕ ꯉꯥꯡꯒꯗꯕ ꯃꯤꯁꯤ ꯂꯩꯔꯛꯇ꯭ꯔꯕ꯭ꯔꯥ? ꯃꯤꯌꯥꯝꯒꯤꯗꯃꯛ ꯂꯦꯞꯀꯗꯕ ꯃꯤꯁꯤ, ꯂꯤꯗꯔꯁꯤꯡꯁꯤ ꯂꯩꯇ꯭ꯔꯕ꯭ꯔꯥ? ꯀꯔꯝꯕ ꯃꯤꯅ, ꯀꯔꯝꯕ ꯂꯤꯗꯔꯅ, ꯀꯔꯝꯕ ꯃꯤ ꯃꯈꯜꯅ ꯃꯅꯤꯄꯨꯔꯗ ꯂꯩꯔꯤꯕ ꯁꯤꯆꯨꯋꯦꯁꯟ, ꯍꯧꯖꯤꯛ ꯊꯣꯛꯂꯤꯕ ꯄ꯭ꯔꯣꯕ꯭ꯂꯦꯝ ꯑꯁꯤꯗ ꯀꯅꯥꯅ ꯑꯆꯨꯝꯕ ꯉꯥꯡꯒꯗꯕ ꯂꯤꯗꯔ ꯊꯣꯛꯂꯛꯀꯦꯕ? ꯀꯅꯥꯅꯣ ꯉꯥꯡꯉꯤꯁꯦ? ꯀꯅꯥꯒꯤ ꯋꯥꯅꯣ ꯑꯩꯈꯣꯏ ꯃꯌꯥꯝ ꯆꯠꯇꯣꯏꯁꯦ ꯃꯅꯤꯄꯨꯔ ꯄ꯭ꯔꯖꯥꯁꯤꯡꯁꯦ? ꯑꯗꯨꯒ ꯒꯣꯔꯃꯦꯟ, ꯃꯅꯤꯄꯨꯔ ꯒꯣꯔꯃꯦꯟꯁꯦ ꯀꯅꯥꯅ ꯍꯥꯏꯕꯗꯅꯣ ꯑꯩꯈꯣꯏ ꯃꯅꯤꯄꯨꯔꯗ ꯄꯤꯁ ꯂꯥꯛꯀꯗꯕꯁꯦ? ꯑꯗꯨꯒ ꯍꯧꯖꯤꯛ ꯃꯤꯍꯥꯠ ꯃꯤꯄꯨꯟ ꯂꯩꯔꯤꯕꯁꯤꯡꯁꯦ ꯄꯤꯁ ꯂꯥꯛꯍꯜꯂꯒ ꯑꯩꯈꯣꯏ ꯏꯪꯊꯕ ꯄꯨꯔꯛꯅꯕꯁꯤ ꯀꯅꯥ, ꯀꯔꯝꯕ ꯂꯤꯗꯔꯅ ꯍꯥꯏꯕꯗ ꯑꯩꯈꯣꯏ ꯆꯠꯁꯤꯒꯦꯕ? ꯀꯅꯥꯅꯣ ꯍꯥꯏꯗꯣꯔꯤꯁꯦ? ꯍꯧꯖꯤꯛ ꯀꯅꯥꯁꯨ ꯍꯥꯏꯗ꯭ꯔꯤ꯫ ꯑꯗꯨꯅ ꯃꯁꯤ ꯀꯅꯥꯅ ꯉꯥꯡꯕꯗ ꯑꯩꯈꯣꯏ ꯆꯠꯁꯤꯒꯦꯕ? ꯀꯔꯝꯕ ꯑꯣꯔꯒꯅꯥꯏꯖꯦꯁꯟꯅ ꯉꯥꯡꯕꯗ, ꯀꯔꯝꯕ ꯄꯣꯂꯤꯇꯤꯁꯤꯌꯟꯅ ꯉꯥꯡꯕꯗ, ꯁꯦꯟꯇꯔꯅ ꯉꯥꯡꯕꯗ ꯆꯠꯁꯤꯔꯥ, ꯁ꯭ꯇꯦꯠꯅ ꯉꯥꯡꯕ ꯆꯠꯁꯤꯔꯥ, ꯄ꯭ꯔꯖꯥꯅ ꯍꯥꯏꯕ ꯆꯠꯁꯤꯔꯥ? ꯑꯗꯨꯒꯨꯝꯕ ꯂꯤꯗꯔꯁꯦ ꯍꯧꯖꯤꯛ ꯀꯅꯥ ꯂꯩꯒꯦꯕ? ꯁꯨꯝ ꯑꯃꯒ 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 ꯀ꯭ꯔꯤꯇꯤꯁꯥꯏꯖ ꯇꯧꯕ, ꯀ꯭ꯔꯤꯇꯤꯁꯥꯏꯖ ꯇꯧꯕ, ꯑꯃꯒ ꯑꯃꯒ ꯄꯦꯟꯅꯗꯕ ꯉꯥꯛꯇ ꯉꯥꯡꯉꯤ, ꯄꯨꯝꯅꯃꯛ ꯉꯥꯡꯉꯤ꯫ ꯖꯥꯇꯤ ꯂꯣꯏꯅꯃꯛ ꯄꯦꯟꯗꯕ ꯂꯣꯏꯅꯃꯛ ꯉꯥꯡꯉꯤ꯫ ꯄꯦꯟꯗꯕ ꯁꯨꯝ ꯉꯥꯡ ꯂꯩꯔꯦ, ꯆꯍꯤ 10 ꯉꯥꯡ ꯂꯩꯔꯒ ꯄꯤꯁ ꯂꯥꯛꯑꯣꯏꯗꯕ ꯑꯣꯏꯔꯗꯤ ꯉꯥꯡꯐꯝ ꯊꯣꯛꯇꯦꯕ꯫ ꯑꯗꯨ ꯑꯣꯏꯔꯗꯤ ꯄꯤꯁ ꯂꯥꯛꯄ ꯌꯥꯅꯕꯒꯤ ꯂꯤꯗꯔ ꯀꯅꯥꯅꯣ? ꯃꯥꯅ ꯉꯥꯡꯉꯗꯤ ꯌꯥꯔꯦ, ꯃꯥꯅ ꯉꯥꯡꯉꯤ ꯆꯨꯝꯃꯦ ꯍꯥꯏꯕ ꯑꯩꯈꯣꯏ ꯑꯃꯈꯛ ꯆꯪꯕ ꯑꯃ ꯐꯩꯌꯦꯕ꯫ ꯃꯤ ꯍꯥꯠꯂꯤꯁꯨ ꯄꯤꯁ ꯂꯥꯛꯇꯕꯒꯤꯅꯦꯕ꯫ ꯑꯗꯨꯗꯤ ꯄꯤꯁꯀꯤ ꯉꯥꯡꯕꯗ ꯃꯌꯥꯝ ꯁꯞꯄꯣꯔꯠ ꯇꯧꯕ ꯗꯔꯀꯥꯔ ꯑꯣꯏꯗ꯭ꯔꯕꯕ? ꯀꯔꯝꯕ ꯂꯤꯗꯔꯅꯣꯕ ꯑꯗꯨ ꯑꯣꯏꯗꯤ ꯄꯤꯁꯀꯤ ꯉꯥꯡꯗꯣꯏꯁꯦ? ꯑꯗꯨꯅ ꯍꯥꯏꯔꯤꯕ ꯀꯨꯀꯤꯗ ꯆꯩ, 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 ꯆꯩꯔꯒ, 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 ꯆꯩꯔꯒ ꯄꯤꯁ ꯂꯥꯛꯑꯣꯏꯗꯕ ꯑꯣꯏꯔꯒꯗꯤ ꯆꯩꯕꯒꯤ ꯑꯔꯊ ꯊꯣꯛꯇꯦꯕ꯫ ꯑꯗꯨꯒ ꯀꯨꯀꯤꯗ ꯆꯩ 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 ꯆꯩꯔꯒ ꯁꯦꯄꯔꯦꯠ ꯆꯠꯅꯕꯒꯤꯗꯤ ꯑꯩꯈꯣꯏ ꯆꯩꯕꯒꯤ ꯁꯦꯄꯔꯦꯠ ꯑꯦꯗꯃꯤꯅꯤꯁꯇ꯭ꯔꯦꯁꯟ ꯄꯤꯒꯅꯤ ꯍꯥꯏꯅ ꯀꯨꯀꯤꯁꯤ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧ ꯂꯩꯕꯗꯨꯗ ꯑꯩꯈꯣꯏꯅ ꯃꯈꯣꯏꯒꯤ ꯁꯞꯄꯣꯔꯠꯇ ꯀꯨꯀꯤ ꯆꯪꯕ ꯌꯥꯔꯣꯏ, ꯀꯨꯀꯤ ꯂꯩꯕ ꯌꯥꯔꯣꯏ, ꯀꯨꯀꯤꯗ ꯑꯩꯈꯣꯏꯒ ꯎꯅꯕ ꯌꯥꯔꯣꯏ, ꯃꯈꯣꯏꯒ ꯋꯥꯔꯤ ꯁꯥꯟꯅꯕ ꯌꯥꯔꯣꯏ ꯍꯥꯏꯅ ꯇꯛꯇꯅ ꯂꯩꯔꯒꯗꯤ ꯃꯣꯏꯁꯤ ꯑꯗꯨꯝ ꯁꯦꯄꯔꯦꯠꯇꯨ ꯐꯪꯖꯈ꯭ꯔꯦ꯫ ꯃꯅꯤꯄꯨꯔ ꯀꯟꯒꯗꯕ ꯃꯤꯁꯤꯡꯁꯤꯅ ꯁꯦꯄꯔꯦꯠ, ꯑꯗꯨꯒ ꯅꯥꯒꯥꯁꯨ ꯌꯥꯗꯦ, ꯑꯗꯨꯝ ꯌꯥꯗꯦ, ꯌꯥꯗꯦ ꯁꯨꯝ ꯂꯥꯎꯔꯒꯗꯤ ꯃꯗꯨꯁꯨ ꯑꯗꯨꯝ ꯁꯦꯄꯔꯦꯠ ꯆꯠꯈ꯭ꯔꯦ꯫ ꯃꯩꯇꯩ ꯑꯗꯨ ꯀꯨꯀꯤꯒ ꯃꯩꯇꯩ ꯆꯪꯁꯤꯜꯂꯒ, ꯀꯨꯀꯤꯒ ꯅꯥꯒꯥ ꯆꯪꯁꯤꯜꯂꯒ ꯑꯃꯨꯛꯀ ꯃꯩꯇꯩꯁꯨ ꯌꯥꯗꯦ, ꯋꯥꯔꯤ ꯁꯥꯟꯅꯕ ꯌꯥꯗꯦ, ꯄꯤꯁꯀꯤ ꯋꯥꯔꯤ ꯁꯥꯟꯅꯕ ꯌꯥꯔꯣꯏ, ꯃꯤ ꯍꯥꯠꯈ꯭ꯔꯕ ꯃꯤꯗꯨꯕꯨ ꯑꯩꯈꯣꯏ ꯀꯃꯥꯏꯅ ꯋꯥꯔꯤ ꯁꯥꯟꯅꯒꯅꯤ ꯂꯥꯎꯅ ꯂꯩꯔꯒꯗꯤ ꯁꯨꯝ ꯁꯦꯄꯔꯦꯠ ꯑꯣꯏꯔꯅꯤ꯫ ꯑꯗꯨꯗꯤ ꯃꯗꯨ ꯃꯤ ꯍꯥꯠꯄ ꯃꯤꯁꯨ, ꯍꯨꯔꯥꯟꯕ ꯃꯤꯁꯨ, ꯑꯗꯨꯒ ꯃꯤ ꯐꯥꯕ ꯃꯤꯁꯨ, ꯑꯗꯨꯕꯨ ꯅꯣꯡꯃꯗꯤ ꯑꯩꯈꯣꯏ ꯄꯤꯁ ꯍꯥꯏꯕ ꯗꯔꯀꯥꯔ ꯑꯣꯏꯌꯦꯕ꯫ ꯄꯨꯝꯅꯃꯛꯁꯦ ꯂꯣꯏꯁꯤꯟꯅꯕꯒꯤꯗꯃꯛꯇ ꯀꯅꯥꯒꯤ ꯂꯝꯖꯤꯡ ꯃꯈꯥꯗ, ꯀꯅꯥꯒꯤ ꯂꯤꯗꯔꯁꯤꯞ ꯃꯈꯥꯗ ꯑꯩꯈꯣꯏ ꯄꯤꯁ ꯄꯨꯔꯛꯀꯗꯒꯦꯕ? ꯃꯗꯨꯒꯨꯝꯕꯗꯨꯅꯦ ꯍꯧꯖꯤꯛ ꯑꯩꯈꯣꯏ ꯌꯦꯡꯗꯣꯏꯁꯦ꯫ ꯃꯤꯌꯥꯝꯅ ꯌꯦꯡꯁꯦꯕ꯫ ꯑꯗꯨꯕꯨ ꯍꯧꯖꯤꯛꯀꯤ ꯐꯤꯕꯝꯁꯤꯗ ꯀꯨꯀꯤꯁꯤꯡꯅ ꯏꯝꯐꯥꯜ ꯃꯅꯨꯡꯗ ꯂꯥꯛꯄꯗ ꯑꯊꯤꯡꯕ ꯄꯤꯗꯕꯒꯤ ꯑꯩꯈꯣꯏꯒꯤ ꯂꯩꯉꯥꯛꯁꯤ ꯁꯦꯝꯕ ꯍꯧꯔꯛꯄ ꯃꯇꯝꯗ ꯀꯨꯀꯤꯒꯤ MLAꯁꯤꯡ ꯂꯥꯛꯄ ꯃꯇꯝꯗ ꯀꯅꯥꯒꯨꯝꯕ ꯃꯩꯇꯩꯒꯤ CSOꯁꯤꯡ ꯇꯝꯄꯥꯛꯇ ꯂꯩꯕꯁꯤꯡꯅ ꯑꯊꯤꯡꯕ ꯄꯤꯈꯤꯗꯦ, ꯑꯗꯨꯒ ꯔꯤꯝꯁꯇꯁꯨ ꯑꯩꯈꯣꯏꯒꯤ ꯂꯥꯌꯦꯡꯕ ꯂꯥꯛꯄ ꯃꯇꯝꯗ ꯑꯊꯤꯡꯕ ꯑꯌꯦꯠꯄ ꯑꯝꯇ ꯄꯤꯈꯤꯗꯦ꯫ ꯇꯧꯕꯇꯕꯨ ꯍꯟꯗꯛꯀꯤ ꯌꯥꯝꯅ ꯏꯀꯨꯏ ꯀꯨꯏꯗꯅ ꯊꯣꯛꯈꯤꯕ ꯑꯩꯈꯣꯏꯒꯤ ꯅꯥꯒꯥꯒꯤ ꯃꯤ ꯇꯔꯨꯛ ꯍꯥꯠꯂꯕ ꯃꯇꯨꯡꯗ ꯂꯥꯛꯈꯤꯕ ꯑꯁꯣꯛꯄꯁꯤꯡꯗꯨꯗꯤ ꯃꯤ ꯍꯥꯠꯄꯗ ꯌꯥꯎꯕ ꯃꯤꯑꯣꯏꯁꯤꯡꯅꯤ, ꯃꯤꯂꯤꯇꯦꯟꯠꯁꯤꯡ ꯄꯨꯔꯛꯄꯗꯤ ꯌꯥꯔꯣꯏ ꯍꯥꯏꯕꯅꯆꯤꯡꯕꯒꯤ ꯅꯠꯇꯅ ꯌꯥꯝꯅ ꯀꯥ ꯍꯦꯟꯕ ꯑꯩꯈꯣꯏ ꯃꯈꯣꯏꯗ ꯑꯊꯤꯡꯕ ꯄꯤꯕꯒꯤ ꯃꯃꯤꯗꯤ ꯂꯩꯈꯤꯗꯦ꯫ ꯍꯥꯏꯗꯤ ꯒꯣꯔꯃꯦꯟꯅꯁꯨ, ꯁꯔꯀꯥꯔꯅꯁꯨ ꯀꯨꯀꯤꯁꯤꯡ ꯂꯥꯛꯄꯗ ꯁꯦꯐꯒꯥꯔꯗ ꯄꯤꯒꯅꯤ, ꯃꯈꯣꯏꯗ ꯀꯔꯤꯒꯨꯝꯕ ꯊꯣꯛꯍꯜꯂꯣꯏ ꯍꯥꯏꯕꯅꯆꯤꯡꯕ ꯋꯥꯐꯝ ꯑꯩꯈꯣꯏꯒꯤ ꯄꯤꯁ ꯂꯥꯛꯅꯅꯕꯒꯤ ꯏꯅꯤꯁꯤꯌꯦꯇꯤꯞꯇꯤ ꯂꯧꯔꯤ꯫ ꯇꯧꯕꯕꯨ ꯂꯧꯅ ꯂꯧꯅ ꯀꯨꯀꯤꯁꯤꯡꯒꯤ ꯃꯆꯠꯇꯤ, ꯑꯩꯈꯣꯏꯒꯤ ꯀꯨꯀꯤ ꯃꯤꯂꯤꯇꯦꯟꯠꯁꯤꯡꯅ ꯆꯠꯊꯔꯤꯕ ꯃꯆꯠꯁꯤꯗꯤ ꯑꯗꯨꯃꯛ ꯍꯣꯡꯕ ꯂꯩꯇꯕꯁꯤ ꯀꯃꯥꯏꯅ ꯌꯦꯡꯕꯤꯕ? ꯃꯁꯤꯗꯅꯦ ꯑꯩꯈꯣꯏꯅ ꯀꯨꯀꯤ ꯍꯥꯏꯁꯦ ꯍꯧꯖꯤꯛ ꯁꯥꯎꯔꯤꯁꯤ ꯀꯩꯅꯣ? ꯔꯤꯝꯁꯇ ꯄꯨꯔꯛꯄ ꯃꯇꯝꯗ ꯀꯨꯀꯤꯒꯤ ꯃꯈꯣꯏꯗꯤ ꯄꯨꯔꯛꯄ ꯌꯥꯔꯣꯏꯅ ꯂꯥꯎꯔꯤꯁꯤ ꯀꯩꯒꯤꯅꯣꯕ? ꯒꯣꯔꯃꯦꯟꯅ ꯈꯪꯒꯗꯕ ꯃꯤꯗꯨ ꯐꯥꯎꯕ꯫ ꯃꯤ ꯍꯥꯏꯔꯤꯕ ꯃꯤ ꯇꯔꯨꯛꯇꯨ ꯐꯥꯒꯠꯂꯛꯄ ꯇꯥꯔꯒꯗꯤ ꯍꯥꯏꯔꯤꯕꯗꯨ ꯁꯥꯎꯔꯣꯏꯕ꯫ ꯃꯤ ꯍꯥꯠꯄꯗ ꯁꯤꯅꯤ ꯑꯁꯤ KNFꯀꯤ ꯀꯦꯗꯔꯅ ꯌꯥꯎꯕꯗꯨꯒꯤ ꯁꯤ ꯐꯥꯔꯦ꯫ ꯑꯗꯨꯒ ꯃꯣꯏ ꯃꯤꯆꯝꯁꯤꯡꯗꯨ ꯐꯥꯔꯒ KNF ꯁꯤꯟꯅꯕꯒꯤ ꯃꯤꯁꯤꯡ, ꯂꯥꯏꯔꯣꯟ ꯕꯥꯏꯐꯩꯒꯤ ꯃꯤꯁꯤꯡ ꯑꯁꯤ ꯐꯥꯔꯦ ꯍꯥꯏꯕꯗꯣ, ꯃꯗꯨ ꯇꯧꯔꯀꯥꯟꯗ ꯀꯨꯀꯤ ꯃꯤꯌꯥꯝꯒꯤꯗꯨ ꯑꯩꯈꯣꯏ ꯃꯣꯏꯕꯨ ꯁꯥꯎꯕ ꯅꯠꯇꯦꯕ꯫ ꯍꯥꯏꯔꯤꯕ ꯃꯤ ꯍꯥꯠꯄ ꯅꯨꯄꯥꯗꯣ, ꯃꯤ ꯀꯤꯗꯅꯦꯞ ꯇꯧꯕꯗꯣ, ꯏꯟꯗꯛ ꯇꯧꯔꯤꯕ ꯃꯤꯁꯤꯡꯗꯣ ꯒꯚꯔꯟꯃꯦꯟꯠꯅ ꯐꯥꯕꯤꯌꯨ ꯍꯥꯏꯕꯅꯦꯕ꯫ ꯃꯗꯨ ꯐꯥꯔ ꯃꯇꯝ ꯈꯛꯇꯗ ꯑꯩꯈꯣꯏꯒꯤ ꯑꯆꯨꯝꯕꯗꯣ ꯂꯥꯛꯀꯅꯦꯕ꯫ ꯑꯁꯨꯃꯥꯏꯅ ꯁꯨꯐꯥ ꯐꯥꯗꯕꯤꯗ ꯁꯨꯝ ꯊꯥꯗꯣꯛ ꯂꯩꯕꯗꯒꯤ ꯃꯁꯤꯒꯤꯅꯦ, ꯉꯁꯥꯏ ꯍꯥꯏꯗꯣ, ꯑꯁꯨꯃꯥꯏꯅ ꯊꯥꯗꯣꯛꯄꯗꯒꯤꯅꯦꯕ ꯃꯤꯌꯥꯝꯅ ꯈꯨꯠꯁꯥꯎꯅꯕ ꯃꯌꯥꯝꯁꯤꯅ ꯇꯧꯔꯤꯕ ꯄꯨꯝꯅꯃꯛꯁꯦ꯫ ꯑꯗꯨꯅ ꯍꯥꯏꯔꯤꯕ ꯑꯍꯨꯝꯗꯨꯗꯤ KNFꯀꯤ ꯀꯦꯗꯔꯅ ꯉꯥꯛꯇꯅꯦꯕ꯫ ꯑꯗꯨꯅ KNF ꯀꯦꯗꯔꯅꯤꯅ ꯈꯪꯂꯕꯅꯤꯅ ꯃꯗꯨꯗ ꯍꯥꯠꯂꯤꯕ ꯃꯤꯁꯤꯡ ꯑꯗꯨ ꯃꯈꯣꯏ ꯀꯦꯗꯔꯅꯅꯤ ꯍꯥꯏꯕꯁꯤ ꯃꯅꯤꯄꯨꯔ ꯄ꯭ꯔꯖꯥ ꯃꯤꯌꯥꯝꯅ ꯈꯪꯉꯤ꯫ ꯑꯗꯨ ꯃꯗꯨꯒꯤ ꯁꯥꯈꯤ ꯀꯅꯥꯅꯣ ꯍꯥꯏꯕ ꯃꯇꯝꯗ ꯐꯥꯃꯤꯟꯅꯕ ꯃꯤꯁꯤꯡꯗꯨ ꯁꯥꯈꯤꯅꯦꯕ꯫ ꯑꯗꯨꯗꯒꯤ ꯁꯥꯎꯕꯅꯤ꯫ ꯑꯗꯨꯒꯨꯝꯕ ꯃꯤ ꯍꯥꯠꯄꯗꯨ ꯐꯥꯗꯕꯤꯗ ꯃꯤ ꯍꯥꯠꯄ ꯅꯨꯄꯥꯗꯨ ꯑꯅꯥꯕ ꯁꯣꯛꯑꯀꯥꯟꯗ ꯄꯨꯔꯛꯄ ꯃꯇꯝꯗ ꯒꯚꯔꯟꯃꯦꯟꯠꯅ ꯌꯥꯎꯔꯒ ꯄ꯭ꯔꯣꯇꯦꯛꯁꯟ ꯇꯧꯔꯒ ꯂꯥꯏꯌꯦꯡꯒꯦ ꯇꯧꯔꯤ ꯀꯩꯒꯤꯅꯣ? ꯃꯤ ꯍꯥꯠꯄꯗꯨꯗꯤ ꯐꯥꯗ꯭ꯔꯒ ꯍꯥꯏꯕꯒꯤ ꯂꯣꯝꯗ ꯁꯥꯎꯔꯛꯄꯅꯦꯕ꯫ ꯃꯗꯨꯗ ꯑꯩꯈꯣꯏ ꯀꯨꯀꯤ ꯃꯤꯌꯥꯝꯕꯨ ꯅꯠꯇꯦꯕ꯫ ꯍꯥꯏꯔꯤꯕ ꯃꯤ ꯍꯥꯠꯄꯗꯨ, ꯃꯤ ꯐꯥꯔꯤꯕꯗꯨ, ꯂꯥꯏꯔꯣꯟ ꯕꯥꯏꯐꯩꯒꯤꯗ ꯂꯩꯔꯤꯕ KNFꯁꯤꯡꯗꯣ, ꯃꯗꯨꯗꯨꯅꯦꯕ꯫ ꯑꯗꯨꯅꯅꯤ ꯆꯨꯔꯥꯆꯥꯟꯄꯨꯔꯗ ꯇꯨꯃꯤꯟ ꯂꯩꯔꯤꯁꯦ꯫ ꯑꯗꯣ ꯆꯨꯔꯥꯆꯥꯟꯄꯨꯔꯗꯒꯤꯁꯨ ꯑꯃꯨꯛꯀ ꯄꯨꯁꯤꯜꯂꯀꯥꯟꯗ ꯃꯣꯏꯅ ꯖꯧꯅ ꯌꯥꯗꯦ, ꯍꯣꯁꯄꯤꯇꯥꯜꯗ ꯐꯥꯎ ꯊꯝꯕ ꯌꯥꯗꯦ ꯍꯥꯏꯔꯤꯗꯅ, ꯑꯗꯨꯁꯨ ꯃꯤ ꯍꯥꯠꯄ ꯅꯨꯄꯥꯗꯨꯗꯤ ꯃꯈꯣꯏꯁꯨ ꯁꯥꯎꯋꯦꯕ꯫ ꯃꯤ ꯍꯥꯠꯄ ꯅꯨꯄꯥꯗꯨꯅꯤ ꯈꯪꯂꯕꯅꯤꯅ ꯃꯣꯏꯁꯨ ꯁꯥꯎꯋꯦꯕ꯫ ꯃꯑꯣꯡ ꯇꯥꯗꯅ ꯍꯥꯠꯂꯛꯄꯅꯤꯅ꯫ ꯑꯗꯨ ꯑꯁꯤꯅꯦꯕ꯫ ꯑꯗꯨꯅ ꯄꯨꯝꯅꯃꯛ ꯃꯤ ꯍꯥꯠꯄꯒꯤ ꯃꯐꯝ ꯂꯩꯇꯦ, ꯑꯔꯥꯟꯕ ꯉꯥꯡꯕꯒꯤ ꯃꯐꯝ ꯂꯩꯇꯦ꯫ ꯑꯗꯨꯒ ꯑꯆꯨꯝꯕ ꯉꯥꯡꯕꯁꯤ ꯗꯔꯀꯥꯔ ꯌꯥꯝ ꯑꯣꯏ꯫ ꯑꯗꯨꯕꯨ ꯂꯥꯁꯇ ꯑꯩꯅ ꯊꯝꯖꯅꯤꯡꯕꯗꯤ, ꯑꯍꯥꯟꯕ ꯔꯥꯎꯟꯁꯤꯗ ꯑꯩ ꯊꯝꯖꯅꯤꯡꯕꯗꯤ, ꯃꯅꯤꯄꯨꯔ ꯑꯁꯤꯗ ꯁꯤꯚꯤꯜ ꯑꯣꯔꯒꯅꯥꯏꯖꯦꯁꯟꯁꯤꯡꯅ ꯄꯤꯁ ꯄꯨꯔꯛꯀꯗꯕ ꯑꯣꯏꯔꯒꯗꯤ ꯀꯔꯝꯕ ꯑꯣꯔꯒꯅꯥꯏꯖꯦꯁꯟꯅ ꯐꯝꯃꯤꯟꯅꯔꯀꯥꯟꯗ ꯍꯥꯏꯔꯤꯕꯁꯤ ꯃꯤ ꯍꯥꯠꯂꯤꯕ ꯈꯣꯠꯂꯤꯕ ꯎꯅꯕ ꯌꯥꯗ꯭ꯔꯕ ꯖꯥꯇꯤ ꯄꯨꯝꯅꯃꯛꯁꯤ ꯇꯧꯔꯤꯕ ꯄꯨꯝꯅꯃꯛꯁꯤ ꯄꯤꯁ ꯂꯥꯛꯀꯗ ꯀꯔꯝ ꯀꯔꯝꯕ CSOꯁꯤꯡ ꯐꯝꯂꯒ ꯋꯥꯔꯤ ꯄꯨꯔꯛꯀꯗꯒꯦ ꯍꯥꯏꯕꯗꯨ ꯑꯩꯈꯣꯏ ꯈꯟꯗꯣꯛꯑꯁꯦꯕ꯫ ꯑꯩꯈꯣꯏ CSOꯁꯤꯡꯅ ꯑꯩꯈꯣꯏ ꯄꯨꯔꯛꯀꯗꯕ ꯅꯠꯇꯦ, ꯒꯚꯔꯟꯃꯦꯟꯠꯅ ꯄꯨꯔꯛꯄꯤꯔꯗꯤ ꯌꯥꯏ ꯍꯥꯏꯔꯗꯤ ꯒꯚꯔꯟꯃꯦꯟꯠꯗ ꯑꯩꯈꯣꯏ ꯑꯌꯥꯕ ꯑꯃꯈꯛ ꯄꯤꯁꯦꯕ, ꯃꯇꯝ ꯄꯤꯁꯦꯕ꯫ ꯋꯤꯗꯤꯟ ꯊꯥ 2 ꯃꯅꯨꯡꯗ ꯒꯚꯔꯟꯃꯦꯟꯠꯅ ꯍꯣꯠꯅꯕꯤꯔꯣ꯫ ꯂꯩꯔꯤꯕ ꯀꯨꯀꯤꯒꯤ ꯁꯪꯁꯊꯥꯟꯁꯤꯡ, ꯅꯥꯒꯥꯒꯤ ꯁꯪꯁꯊꯥꯟꯁꯤꯡ, ꯃꯩꯇꯩꯒꯤ ꯁꯪꯁꯊꯥꯟꯁꯤꯡ ꯍꯥꯏꯔꯤꯕꯗꯣ, ꯑꯗꯨ ꯄꯨꯝꯅꯃꯛ ꯑꯗꯨꯗ ꯅꯈꯣꯏ ꯒꯚꯔꯟꯃꯦꯟꯠꯅ ꯊꯥ 2 ꯃꯅꯨꯡꯗ ꯎꯅꯔꯒ ꯁꯣꯂꯨꯁꯟ ꯄꯨꯔꯛꯄ ꯌꯥꯅꯕꯒꯤ ꯇꯧꯕꯤꯌꯣꯅ ꯑꯩꯈꯣꯏ ꯄ꯭ꯔꯖꯥ ꯃꯤꯌꯥꯝꯁꯨ ꯌꯥꯁꯦꯕ꯫ ꯑꯗꯨꯒꯨꯝꯕ ꯈꯔ ꯏꯟꯇꯔꯦꯁ ꯇꯧꯁꯦ, ꯅꯠꯇ꯭ꯔꯒꯅ ꯒꯣꯔꯃꯦꯟ ꯅꯠꯇ ꯅꯣꯏ CSO ꯃꯁꯦꯟ ꯄꯨꯔꯛꯑꯣ, ꯒꯣꯔꯃꯦꯟꯗꯤ ꯌꯥꯔꯦ ꯍꯥꯏꯔꯁꯨ ꯑꯗꯨꯒꯨꯝꯕ ꯑꯃꯈꯛꯇꯪ ꯇꯥꯕ ꯑꯃ ꯊꯝꯁꯤ꯫ ꯃꯗꯨ ꯅꯠꯇꯕ ꯇꯥꯔꯒꯗꯤ ꯆꯍꯤ ꯀꯌꯥꯃꯨꯛ ꯆꯠꯈꯤꯒꯗꯧꯔꯤꯅꯣ ꯁꯦ? ꯆꯍꯤ ꯀꯌꯥꯃꯨꯛ ꯆꯠꯈꯤꯗꯣꯏꯅꯣꯕ? ꯁꯤꯚꯤꯜ ꯑꯣꯔꯒꯅꯥꯏꯖꯦꯁꯟꯁꯤꯡꯅ, ꯄꯕ꯭ꯂꯤꯛꯁꯤꯡꯁꯤꯅ ꯐꯅꯕꯅꯦ, ꯄꯤꯁꯀꯤꯅꯤ ꯄꯨꯔꯛꯑꯒ ꯒꯣꯔꯃꯦꯟꯅ ꯏꯝꯄꯣꯔꯇꯦꯟꯁꯁꯤ ꯑꯩꯈꯣꯏ ꯒꯣꯔꯃꯦꯟ ꯁꯤ ꯇꯥꯔꯦꯅ ꯃꯈꯣꯏꯕꯨ ꯄꯤꯁ ꯀ꯭ꯔꯦꯗꯤꯠꯁꯤ ꯃꯣꯏꯅ ꯂꯧꯈꯤ ꯇꯥꯔꯦꯅ ꯊꯨꯒꯥꯏꯕ꯫ ꯑꯗꯨ ꯒꯣꯔꯃꯦꯟꯅ ꯄꯨꯔꯛꯀꯅꯨ, ꯄꯤꯁꯀꯤ ꯄꯨꯔꯛꯑꯅꯤ ꯍꯥꯏꯔꯒꯅ ꯁꯤꯚꯤꯜ ꯑꯣꯔꯒꯅꯥꯏꯖꯦꯁꯟꯁꯤ ꯑꯃꯨꯛ ꯊꯨꯒꯥꯏꯕ꯫ ꯑꯗꯨꯃꯥꯏꯅ ꯑꯁꯣꯝꯗ ꯆꯠꯊꯔ ꯂꯩꯔꯒꯗꯤ ꯃꯅꯤꯄꯨꯔꯁꯤ ꯄꯤꯁ ꯂꯩꯔꯔꯣꯏ ꯍꯥꯏꯕꯁꯦ ꯑꯍꯥꯟꯕ ꯂꯥꯎꯅ ꯊꯝꯖꯒꯦ꯫ ꯌꯦꯁ, ꯃꯅꯤꯄꯨꯔꯗ ꯁꯥꯟꯇꯤ ꯂꯩꯅꯅꯕ ꯍꯣꯠꯅꯕꯗ ꯂꯩꯔꯤꯕ CSOꯁꯤꯡ ꯑꯗꯨꯒ ꯒꯣꯔꯃꯦꯟꯁꯤꯡ ꯆꯠꯀꯗꯕ ꯂꯝꯕꯤ ꯆꯞ ꯆꯥꯕ ꯈꯪꯗꯣꯛꯂꯒ ꯆꯠꯄ ꯃꯊꯧ ꯇꯥꯏ ꯍꯥꯏꯕꯗꯨꯅꯤ꯫ ꯃꯈꯥ ꯇꯥꯕꯁꯨ ꯑꯣꯖꯥ ꯃꯩꯕꯣꯟꯗ ꯂꯥꯛꯆꯒꯦ꯫ ꯍꯧꯖꯤꯛ ꯍꯧꯖꯤꯛ ꯑꯩꯈꯣꯏꯒꯤ ꯉꯁꯤꯒꯤ ꯊꯝꯂꯤꯕ ꯇꯣꯄꯤꯛꯁꯤꯒꯁꯨ ꯃꯔꯤ ꯂꯩꯅꯕ ꯑꯩꯈꯣꯏꯒꯤ ꯂꯩꯔꯤꯕ ꯐꯤꯕꯝꯁꯤꯡꯁꯤꯗ ꯃꯅꯤꯄꯨꯔꯗ ꯊꯣꯛꯍꯜꯂꯤꯕ ꯏꯔꯥꯡ ꯈꯨꯗꯤꯡꯃꯛꯀꯤ ꯍꯧꯔꯛꯐꯝꯁꯤ ꯉꯁꯤꯒꯤ ꯊꯝꯂꯤꯕ ꯇꯣꯄꯤꯛꯁꯤꯗꯁꯨ ꯌꯥꯎꯔꯤꯕ ꯁꯨ ꯍꯥꯏꯕꯁꯤꯅ ꯑꯗꯨꯃꯛ ꯑꯣꯏ ꯍꯥꯏꯕꯁꯤ 2023ꯒꯤ ꯃꯦ 3ꯗꯒꯤ ꯊꯣꯛꯂꯛꯈꯤꯕ ꯏꯔꯥꯡꯁꯤꯗꯁꯨ ꯃꯇꯝꯗꯨꯒꯤ ꯒꯚꯔꯟꯃꯦꯟꯠꯅ ꯑꯩꯈꯣꯏꯒꯤ ꯁ꯭ꯇꯦꯠ ꯑꯦꯁꯦꯝꯕ꯭ꯂꯤꯗ ꯑꯩꯈꯣꯏꯒꯤ ꯁꯨꯁꯤ ꯂꯧꯊꯣꯛꯅꯅꯕꯒꯤ ꯋꯥꯔꯦꯞ ꯂꯧꯕꯅꯆꯤꯡꯕ ꯐꯥꯎꯕ ꯂꯩꯈꯤ꯫ ꯇꯧꯕꯇꯕꯨ ꯃꯇꯝ ꯁꯥꯡꯅ ꯆꯍꯤ ꯑꯃ ꯍꯦꯟꯅ ꯀꯔꯤꯝꯇ ꯁꯥꯡꯗꯣꯛꯄꯒꯤ, ꯃꯤꯌꯥꯝꯗ ꯁꯥꯡꯗꯣꯛꯏ ꯅꯠꯇ꯭ꯔꯒ ꯁꯥꯡꯗꯣꯛꯇꯦ ꯍꯥꯏꯕꯒꯤ ꯀꯩꯒꯨꯝꯕ ꯑꯝꯇ ꯈꯪꯍꯟꯕ ꯂꯩꯇ꯭ꯔꯕ ꯃꯇꯨꯡꯗ, ꯆꯍꯤꯃꯨꯛꯀꯤ ꯃꯇꯨꯡꯗ ꯑꯃꯨꯛ ꯑꯩꯈꯣꯏ 2025ꯇ ꯑꯩꯈꯣꯏ ꯁꯥꯡꯗꯣꯛꯈꯤꯕꯅꯤ ꯑꯩꯈꯣꯏꯒꯤ ꯁꯨꯁꯦ꯫ ꯑꯗꯨꯗꯤ ꯁꯨꯃꯥꯏꯅ ꯁꯨꯁꯤ ꯃꯇꯝ ꯀꯨꯏꯅ ꯃꯤꯌꯥꯝꯅ ꯄꯥꯝꯗꯕ, ꯌꯥꯅꯤꯡꯗꯕ ꯂꯩꯈ꯭ꯔꯕꯁꯨ ꯑꯃꯨꯛ ꯁꯥꯡꯗꯣꯛꯑꯒ ꯑꯗꯨꯝ ꯆꯠꯅꯈ꯭ꯔꯦ ꯂꯩꯔꯤꯕ ꯐꯤꯕꯝꯁꯤꯗ꯫ ꯑꯗꯨꯒ ꯃꯁꯤꯒꯤ ꯑꯣꯏꯔꯛꯏ ꯐꯤꯕꯝꯁꯤꯗ ꯑꯩꯈꯣꯏꯒꯤ ꯁ꯭ꯇꯦꯠ ꯒꯣꯔꯃꯦꯟꯅ ꯂꯧꯈꯤꯕ ꯋꯥꯔꯦꯞ ꯑꯃ ꯁꯦꯟꯇꯔꯅ ꯑꯃꯨꯛ ꯀꯗꯥꯏ ꯐꯥꯎꯕ ꯂꯨꯝꯅ ꯂꯧꯔꯤ, ꯑꯗꯨꯒ ꯃꯅꯤꯄꯨꯔꯗ ꯊꯣꯛꯂꯤꯕ ꯏꯔꯥꯡꯁꯤꯡꯁꯤꯗ ꯁꯨꯗ ꯂꯩꯔꯤꯕ ꯀꯥꯡꯕꯨꯁꯤꯡꯁꯤꯒꯤ ꯔꯣꯜꯁꯤ ꯀꯃꯥꯏꯅ ꯇꯧꯋꯤ? ꯑꯔꯣꯏꯕꯅ꯫ ꯁꯨꯒꯤꯗ ꯍꯧꯖꯤꯛ ꯍꯥꯏꯔꯤꯕ ꯑꯁꯤꯁꯤꯡꯁꯤ ꯄꯨꯝꯅꯃꯛꯁꯤ ꯁꯨꯗ ꯇꯥꯏꯅꯕꯁꯤ ꯑꯃꯔꯣꯝꯗꯗꯤ ꯍꯧꯖꯤꯛ ꯊꯣꯛꯂꯤꯕꯁꯤꯗꯤ ꯑꯃꯔꯣꯝꯗ ꯆꯨꯝꯃꯤ ꯍꯥꯏꯅ ꯂꯧꯕ ꯌꯥꯏ꯫ ꯃꯔꯝꯗꯤ ꯇꯧꯔꯤꯕ ꯊꯣꯛꯂꯤꯕ ꯄꯨꯝꯅꯃꯛ ꯑꯁꯤ, ꯃꯁꯤ ꯑꯩꯒꯤ ꯁꯨꯝ ꯍꯥꯏꯅꯤꯡꯕꯗꯤ, ꯁꯤ ꯑꯃꯔꯣꯝꯗꯗꯤ ꯀꯨꯀꯤꯗ ꯇꯥꯏꯅꯕꯁꯨ ꯆꯨꯝꯗꯦꯅ ꯂꯧꯋꯦꯗ꯫ ꯃꯁꯤ ꯄ꯭ꯔꯣꯕ꯭ꯂꯦꯝꯁꯦ꯫ ꯀꯨꯀꯤꯗ ꯐ꯭ꯔꯤ ꯃꯨꯚꯃꯦꯟ, ꯐ꯭ꯔꯤ ꯇꯧꯅꯕꯒꯤ ꯃꯤ ꯍꯥꯠꯅꯕꯒꯤ ꯄꯨꯂꯞꯁꯦ ꯁꯤꯟꯅꯈ꯭ꯔꯕꯅꯤꯅ, ꯃꯣꯏꯅ ꯇꯧꯍꯜꯂꯤꯕ ꯃꯤ ꯇꯥꯏꯅꯒꯗꯕꯅꯦꯕ꯫ ꯃꯈꯣꯏꯕꯨ ꯑꯩꯈꯣꯏꯅ, ꯑꯩꯈꯣꯏꯕꯨ ꯍꯥꯠꯂꯨ ꯆꯠꯂꯣ, ꯐꯥꯔꯒ ꯆꯠꯂꯣ, ꯐꯥꯔꯒ ꯃꯥꯡꯍꯜꯂꯣ ꯈꯣꯠꯍꯜꯂꯣ ꯍꯥꯏꯔꯒ ꯑꯌꯥꯕ ꯄꯤꯕꯒ ꯆꯞ ꯃꯥꯟꯅꯅ ꯒꯚꯔꯟꯃꯦꯟꯠ ꯑꯣꯐ ꯏꯟꯗꯤꯌꯥ ꯑꯃꯁꯨꯡ ꯁ꯭ꯇꯦꯠ ꯒꯚꯔꯟꯃꯦꯟꯠꯅ ꯇꯧꯔꯤꯕ ꯑꯁꯤ ꯑꯁꯨꯝ ꯃꯥꯜꯂꯛꯄ ꯍꯥꯏꯕ ꯇꯥꯔꯦ꯫ ꯑꯩꯈꯣꯏ ꯃꯤꯌꯥꯝꯒꯤ ꯌꯦꯡꯕ ꯃꯤꯠꯌꯦꯡꯗ ꯀꯣ, ꯃꯣꯏꯅꯕꯨꯗꯤ ꯑꯗꯨꯝꯕꯗꯤ ꯐꯥꯎꯗꯤ ꯂꯩꯔꯝꯃꯣꯏ, ꯑꯗꯨꯕꯨ ꯑꯦꯛꯁꯟ ꯊꯣꯛꯂꯤꯕ ꯄꯨꯝꯅꯃꯛ ꯑꯩꯈꯣꯏ ꯄ꯭ꯔꯖꯥ ꯃꯤꯌꯥꯝꯅ ꯀꯔꯤ ꯈꯜꯂꯤ? ꯃꯤ ꯍꯥꯠꯂꯤꯕ ꯃꯤꯁꯤꯡꯗꯨ ꯂꯣꯒꯤ ꯃꯇꯨꯡ ꯏꯟꯅ, ꯏꯟꯗꯤꯌꯥꯒꯤ ꯂꯣ, ꯀꯟꯁꯇꯤꯇ꯭ꯌꯨꯁꯟ ꯆꯠꯅꯕ ꯃꯐꯝꯗꯗꯤ ꯃꯤ ꯍꯥꯠꯂꯗꯤ ꯐꯥꯕꯅꯤ ꯍꯥꯏꯕꯁꯤ ꯃꯤꯌꯥꯝꯅ ꯎꯑꯦꯕ꯫ ꯍꯨꯔꯥꯟꯕ ꯃꯤꯁꯨ ꯐꯥꯕꯅꯤ꯫ ꯑꯗꯨꯒ ꯅꯣꯡꯃꯩ ꯃꯔꯝ ꯆꯥꯗ ꯄꯥꯏ ꯆꯠꯁꯨ ꯐꯥꯏ ꯍꯥꯏꯕꯁꯤ ꯍꯥꯟꯅꯗꯒꯤ ꯈꯪꯉꯦꯕ꯫ ꯂꯣꯏꯅꯃꯛ ꯈꯪꯉꯦ꯫ ꯍꯥꯏꯗ꯭ꯔꯁꯨ ꯄ꯭ꯔꯖꯥ ꯃꯤꯌꯥꯝ꯫ ꯑꯗꯨꯕꯨ ꯍꯟꯗꯛ ꯆꯍꯤ 2-3ꯗꯗꯤ ꯅꯣꯡꯃꯩ ꯄꯥꯏꯔꯁꯨ ꯐꯥꯗ꯭ꯔꯦ, ꯃꯤ ꯍꯥꯠꯂꯁꯨ ꯐꯥꯗ꯭ꯔꯦ, ꯃꯤ ꯀꯤꯗꯅꯦꯞ ꯇꯧꯔꯒ ꯄꯨꯔꯒ ꯃꯥꯡꯍꯜꯂꯁꯨ ꯐꯥꯗ꯭ꯔꯦ, ꯏꯟꯗꯛ ꯇꯧꯔꯒ ꯃꯥꯡꯍꯜꯂꯁꯨ ꯐꯥꯗ꯭ꯔꯦ꯫ ꯑꯗꯨꯗꯤ ꯃꯁꯤ ꯆꯍꯤ 3-4 ꯃꯅꯨꯡꯁꯤꯗ ꯃꯅꯤꯄꯨꯔꯗ ꯁꯥꯁꯣꯟ ꯇꯧꯔꯤꯁꯤ ꯏꯟꯗꯤꯌꯥ ꯒꯣꯔꯃꯦꯟꯒꯤ ꯁꯥꯁꯣꯟ ꯅꯠꯇꯕ ꯆꯠꯅꯔꯕ꯭ꯔꯥ? ꯀꯣ? ꯍꯥꯟꯅ ꯏꯟꯗꯤꯌꯥ ꯒꯣꯔꯃꯦꯟ ꯁꯥꯁꯣꯟ ꯆꯠꯂꯤꯉꯩꯗꯤ ꯃꯅꯤꯄꯨꯔꯗꯗꯤ ꯅꯣꯡꯃꯩ ꯐꯥꯎ ꯄꯥꯏ ꯌꯥꯗꯦꯅꯦ꯫ ꯇꯞ ꯇꯧ ꯐꯥꯏꯌꯦꯕ꯫ ꯑꯗꯣ ꯃꯤ ꯑꯃ ꯈꯨꯕꯥꯛ ꯊꯥ ꯐꯨꯅꯔꯁꯨ ꯑꯗꯨꯝ ꯂꯣꯀꯞ ꯏꯟꯁꯤꯜꯂꯦꯕ꯫ ꯀꯣ? ꯍꯧꯖꯤꯛꯇꯤ ꯐꯣꯡ ꯐꯣꯡꯅ ꯃꯤ ꯍꯥꯠꯂꯦ, ꯃꯤꯕꯨ ꯐꯥꯔꯒ ꯃꯥꯡꯍꯟꯈ꯭ꯔꯦ ꯍꯥꯏꯔꯁꯨ ꯐꯥꯕꯤꯗ꯭ꯔꯦ꯫ ꯑꯗꯨꯅ ꯃꯁꯤ ꯄꯨꯝꯅꯃꯛ ꯊꯣꯛꯏꯁꯦ, ꯑꯗꯨꯗꯤ ꯃꯁꯤꯒꯨꯝꯕ ꯊꯣꯛꯂꯤꯕ ꯄꯨꯝꯅꯃꯛꯁꯤ ꯀꯅꯥꯅ ꯊꯣꯛꯍꯟꯕꯅꯣ? ꯀꯅꯥꯅ ꯃꯤ ꯍꯥꯠꯄ ꯐꯥꯗ꯭ꯔꯦꯅ ꯃꯤ ꯁꯨꯝ ꯍꯥꯠꯂꯤꯁꯤ ꯀꯅꯥꯅꯅꯣ? ꯑꯗꯨꯒ ꯅꯣꯡꯃꯩ ꯄꯥꯏꯔ ꯆꯠꯂꯁꯨ ꯐꯥꯗ꯭ꯔꯦ ꯍꯥꯏꯅ ꯄꯥꯏꯔꯒ ꯆꯠꯂꯤꯁꯤ ꯀꯅꯥꯅꯅꯣ? ꯅꯠꯇ꯭ꯔꯥ? ꯑꯗꯨꯒ ꯑꯃꯒ ꯑꯃꯒ ꯌꯦꯡꯊꯤꯅꯔꯤꯕ ꯄꯨꯝꯅꯃꯛꯁꯨ ꯑꯩꯈꯣꯏ ꯀꯥꯏꯗ꯭ꯔꯦ, ꯇꯧꯅꯕ ꯌꯥꯔꯦ, ꯐꯨꯅꯕ ꯌꯥꯔꯦ, ꯍꯥꯠꯅꯕ ꯌꯥꯔꯦꯅ ꯈꯜꯂꯒ ꯍꯥꯠꯅꯔꯤꯕ ꯄꯨꯝꯅꯃꯛ ꯑꯁꯤ ꯀꯅꯥꯅꯅꯣ? ꯃꯁꯤ ꯄꯨꯝꯅꯃꯛꯁꯤ ꯒꯣꯔꯃꯦꯟꯅ ꯅꯠꯇꯕ꯭ꯔꯕ? ꯃꯤ ꯍꯥꯠꯄꯗꯨꯁꯨ ꯐꯥꯔꯒ, ꯃꯤ ꯍꯥꯠꯂꯗꯤ ꯐꯥꯏ ꯍꯥꯏꯕꯁꯤ ꯈꯪꯍꯟꯕ ꯑꯃ ꯆꯪꯉꯦ ꯍꯥꯏꯕ꯫ ꯅꯣꯡꯃꯩ ꯄꯥꯏꯔꯒ ꯃꯔꯝ ꯆꯥꯗ ꯄꯥꯏ ꯆꯠꯂꯗꯤ ꯐꯥꯏ ꯍꯥꯏꯕꯁꯤ ꯈꯪꯍꯟꯒꯗꯕꯅꯦꯕ꯫ ꯃꯗꯨ ꯃꯌꯥꯝꯗꯣ ꯍꯟꯗꯛ ꯆꯍꯤ 3-4, ꯍꯟꯗꯛ ꯆꯍꯤ 2023ꯗꯒꯤꯅ ꯍꯧꯖꯤꯛ ꯐꯥꯎ ꯃꯅꯨꯡꯗ ꯃꯗꯨꯒꯨꯝꯕ ꯂꯩꯇ꯭ꯔꯦꯕ꯫ ꯃꯗꯨ ꯂꯩꯇꯕ ꯑꯁꯤꯒꯨꯝꯕꯁꯤ ꯀꯅꯥꯅꯅꯣ ꯍꯥꯏꯅ ꯉꯁꯥꯏ ꯌꯦꯡꯉꯛꯄ ꯃꯇꯝꯗ ꯑꯩ ꯇꯦꯟꯇꯛꯅ ꯊꯝꯖꯔꯒꯦ꯫ ꯃꯁꯤ ꯀꯩꯒꯤꯅꯣ ꯍꯥꯏꯕ, ꯁꯤ ꯄꯨꯝꯅꯃꯛ ꯑꯁꯤ ꯀꯅꯥꯗ ꯇꯥꯏꯅꯒꯅꯤ ꯍꯥꯏꯕ, ꯃꯁꯤ ꯄꯨꯝꯅꯃꯛ ꯊꯣꯛꯍꯜꯂꯤꯕ ꯄꯨꯝꯅꯃꯛ ꯑꯁꯤꯗꯤ ꯈꯥꯝꯒꯗꯕꯅ ꯈꯥꯝꯗꯕ, ꯐꯥꯒꯗꯕꯅ ꯐꯥꯍꯧꯗ꯭ꯔꯕ, ꯑꯗꯨꯒ ꯉꯥꯛꯀꯗꯕꯅ ꯉꯥꯛꯍꯧꯗ꯭ꯔꯕ, ꯇꯧꯒꯅꯨ ꯍꯥꯏꯅ ꯍꯥꯏꯒꯗꯕ ꯃꯤꯅ ꯍꯥꯏꯍꯧꯗ꯭ꯔꯕ, ꯑꯁꯤ ꯄꯨꯝꯅꯃꯛ ꯀꯅꯥꯅꯣꯕ? ꯒꯚꯔꯟꯃꯦꯟꯠꯒꯤ ꯁꯥꯁꯣꯟ ꯇꯧꯔꯤꯕ ꯃꯤꯁꯤꯡꯗ ꯑꯩꯈꯣꯏ ꯇꯥꯏꯅꯗ꯭ꯔ ꯀꯅꯥꯅꯅꯣꯕ? ꯄꯨꯝꯅꯃꯛ ꯐ꯭ꯔꯤꯗ ꯃꯤ ꯍꯥꯠꯅꯔꯤꯕ, ꯐꯥꯔ ꯄꯨꯅꯔꯤꯕ ꯄꯨꯝꯅꯃꯛ ꯑꯁꯦ ꯒꯚꯔꯟꯃꯦꯟꯠꯅ ꯑꯌꯥꯕ ꯄꯤꯕꯒ ꯆꯞ ꯃꯥꯟꯅꯅ ꯂꯩꯔꯤꯕꯁꯦ ꯑꯩꯈꯣꯏ ꯃꯑꯣꯡꯗꯀꯣ, ꯑꯁꯨꯝ ꯄꯤꯕꯕꯨꯗꯤ ꯅꯠꯇꯦ, ꯑꯗꯨꯕꯨ ꯃꯑꯣꯡꯗꯨ ꯃꯥꯜꯂꯛꯄ꯫ ꯐꯥꯗ꯭ꯔꯕꯅꯤꯅ, ꯐꯨꯗ꯭ꯔꯕꯅꯤꯅ, ꯑꯗꯨꯒ ꯃꯤ ꯍꯥꯠꯂꯁꯨ ꯐꯥꯗ꯭ꯔꯕꯅꯤꯅ ꯀꯣ, ꯄꯨꯂꯤꯁꯅ ꯌꯥꯎꯔꯒ ꯃꯤ ꯍꯥꯠꯂꯁꯨ ꯄꯨꯂꯤꯁ ꯐꯥꯎ ꯁꯁꯄꯦꯟ ꯇꯧꯗ꯭ꯔꯕ ꯃꯇꯝꯗ, ꯅꯠꯇ꯭ꯔꯥ? ꯀꯨꯀꯤꯅ ꯃꯤ ꯍꯥꯠꯂꯒ, ꯄꯨꯂꯤꯁ ꯀꯨꯀꯤꯅꯦꯅ ꯃꯤ ꯍꯥꯠꯂꯒ ꯁꯁꯄꯦꯟ ꯄꯤꯔꯗꯤ ꯀꯨꯀꯤ ꯁꯥꯎꯅꯦꯅ ꯍꯥꯠꯄꯤ, ꯁꯁꯄꯦꯟ ꯇꯧꯗ꯭ꯔꯕ? ꯅꯥꯒꯥꯅ ꯃꯤ, ꯅꯥꯒꯥ ꯄꯨꯂꯤꯁ ꯑꯃꯅ ꯃꯤ ꯍꯥꯠꯂꯀꯥꯟꯗ ꯅꯥꯒꯥꯅꯤꯅ ꯑꯁ ꯁꯁꯄꯦꯟ ꯇꯧꯔꯤ, ꯅꯥꯒꯥꯅ ꯁꯥꯎꯅꯤꯅ ꯁꯁꯄꯦꯟ ꯇꯧꯍꯧꯗ꯭ꯔꯕ? ꯑꯩꯈꯣꯏ ꯁꯤꯗ ꯃꯩꯇꯩꯁꯤꯡꯅ ꯃꯤ ꯍꯥꯠꯂꯁꯨ, ꯑꯁ ꯁꯤꯗꯤ ꯇꯧꯔꯒꯗꯤ ꯕꯦꯔꯥ, ꯃꯩꯇꯩ ꯁꯥꯎꯅꯤꯅ ꯁꯨꯝ ꯇꯧ ꯂꯩꯔꯒꯗꯤ ꯀꯃꯥꯏꯅ ꯑꯩꯈꯣꯏ ꯃꯅꯤꯄꯨꯔꯁꯤꯗ ꯂꯩꯒꯗꯣꯏꯅꯣ? ꯑꯗꯨꯅꯅꯤ ꯁꯁꯄꯦꯟꯁꯟ ꯑꯣꯄꯔꯦꯁꯟ ꯂꯩꯔꯤꯕ ꯄꯨꯝꯅꯃꯛꯇ ꯑꯩꯈꯣꯏ ꯌꯦꯡꯕ ꯌꯥꯏꯀꯣ꯫ ꯁꯨ ꯈꯛꯇ ꯉꯥꯡꯉꯣꯏꯁꯦꯕ꯫ ꯑꯃꯔꯣꯝꯗ ꯁꯨꯗ ꯂꯩꯔꯤꯕꯁꯤꯡꯁꯤ ꯀꯃꯥꯏꯅ ꯀꯟꯇ꯭ꯔꯣꯜ ꯇꯧꯒꯅꯤ? ꯂꯣꯅ, ꯑꯦꯛꯅ ꯀꯟꯇ꯭ꯔꯣꯜ ꯇꯧꯒꯅꯤ꯫ ꯑꯗꯨꯒ ꯄ꯭ꯔꯃꯥꯟꯕꯨ ꯅꯥꯒꯥꯒꯤ ꯑꯣꯏꯅꯁꯨ, ꯅꯥꯒꯥꯁꯨ ꯐ꯭ꯔꯦꯝꯋꯥꯔꯛ ꯑꯦꯒ꯭ꯔꯤꯃꯦꯟ ꯂꯩꯔꯦꯅ ꯑꯩꯈꯣꯏ ꯏꯟꯗꯤꯌꯥ ꯒꯣꯔꯃꯦꯟꯅ ꯑꯌꯥꯕ ꯄꯤꯔꯕꯅꯤꯅ ꯃꯤ ꯄꯪꯍꯥꯠ ꯍꯥꯠꯂꯣꯅꯦ꯫ ꯌꯥꯕ꯭ꯔꯕ? ꯃꯤ ꯄꯪꯍꯥꯠ ꯍꯥꯠꯂꯣꯅꯦ꯫ ꯒꯣꯔꯃꯦꯟ ꯑꯣꯐ ꯏꯟꯗꯤꯌꯥꯅ ꯐꯥꯔꯣꯏꯗꯕꯅꯤꯅ ꯍꯥꯠꯂꯣꯅꯦ꯫ ꯑꯗꯨꯗꯤ ꯃꯗꯨꯁꯨ ꯑꯗꯨꯝ ꯐ꯭ꯔꯤ ꯊꯥꯗꯣꯛꯁꯤꯔꯕ? ꯑꯦꯛꯖꯥꯝꯄꯜ, ꯑꯩꯈꯣꯏꯒꯤ ꯚꯦꯂꯤꯒꯤꯁꯨ ꯍꯧꯖꯤꯛꯇꯤ ꯑꯩꯈꯣꯏꯒꯤ ꯒ꯭ꯔꯨꯞ ꯑꯃ, ꯒꯣꯔꯃꯦꯟꯅ ꯌꯥꯅꯕ ꯑꯃ ꯂꯩꯔꯦ꯫ ꯃꯣꯏꯁꯨ ꯃꯤ ꯄꯪꯍꯥꯠ ꯍꯥꯠ ꯂꯩꯔꯀꯥꯟꯗ ꯑꯩꯈꯣꯏ ꯌꯦꯡ ꯂꯩꯕ ꯌꯥꯕ꯭ꯔꯕ? ꯑꯗꯨ ꯌꯥꯗꯦꯕꯅꯤꯗꯀꯣ꯫ ꯄꯨꯝꯅꯃꯛ ꯑꯁꯤ ꯂꯩꯔꯤꯕ ꯀꯟꯁꯇꯤꯇ꯭ꯌꯨꯁꯟ ꯃꯈꯥꯗ ꯃꯣꯏꯒꯤ ꯁꯁꯄꯦꯟꯁꯟ ꯑꯣꯄꯔꯦꯁꯟ ꯊꯝꯂꯤꯕꯅꯤ, ꯑꯗꯨꯒ ꯁꯨ ꯊꯝꯂꯤꯕꯅꯤ, ꯑꯗꯨꯒ ꯁꯤꯁꯐꯥꯌꯔ ꯊꯝꯅꯔꯤꯕꯅꯤ꯫ ꯃꯁꯤꯕꯨ ꯉꯥꯛꯑ ꯆꯠꯄ, ꯃꯗꯨ ꯉꯥꯛꯅꯕꯒꯤꯗꯃꯛꯇ ꯒꯣꯔꯃꯦꯟ ꯑꯅꯤ ꯂꯩꯔꯤ, ꯁꯦꯟꯇ꯭ꯔꯦꯜ ꯒꯣꯔꯃꯦꯟ, ꯁ꯭ꯇꯦꯠ ꯒꯣꯔꯃꯦꯟ꯫ ꯃꯗꯨ ꯃꯐꯝ ꯆꯥꯅ ꯇꯧꯕ ꯐꯩ꯫ ꯑꯗꯨꯒ ꯑꯃꯅ, ꯃꯁꯤꯗ ꯑꯩꯅ ꯂꯥꯁ ꯑꯣꯏꯅ ꯍꯥꯏꯔꯝꯒꯦ꯫ ꯃꯁꯤꯗ ꯑꯩꯈꯣꯏ ꯊꯣꯛꯂꯤꯕ ꯄꯨꯝꯅꯃꯛꯁꯦ ꯃꯤ ꯍꯥꯠꯅꯗꯕꯤꯗ ꯇꯧꯅꯔꯛꯄ ꯃꯇꯝꯗ ꯌꯦꯡꯉꯨꯕ, ꯑꯩ ꯑꯦꯛꯖꯥꯝꯄꯜ ꯑꯃ ꯄꯤꯒꯦ꯫ ꯃꯁꯤꯒꯤ ꯃꯅꯨꯡꯁꯤꯗ ꯍꯧꯖꯤꯛꯇꯤ ꯋꯥꯕꯁꯤ ꯈꯝ ꯊꯦꯡꯅꯔꯕꯅꯦꯕ꯫ ꯍꯧꯖꯤꯛ ꯌꯦꯡꯉꯨ, ꯑꯩꯈꯣꯏ ꯏꯆꯤꯟ ꯏꯅꯥꯎ ꯀꯨꯀꯤꯁꯤꯡ ꯃꯔꯛꯇ ꯑꯩ ꯍꯥꯏꯒꯦꯕ, ꯀꯥꯡꯄꯣꯛꯄꯤꯒ ꯁꯥꯏꯀꯨꯟ ꯆꯠꯅꯕ ꯌꯥꯗ꯭ꯔꯦ, ꯐꯥꯎꯅꯕ ꯌꯥꯗ꯭ꯔꯦ꯫ ꯀꯥꯡꯄꯣꯛꯄꯤꯒ ꯀꯩꯅꯣꯒꯤ ꯆꯨꯔꯥꯆꯥꯟꯄꯨꯔ ꯐꯥꯎꯅꯗ꯭ꯔꯦ꯫ ꯍꯥꯟꯅꯗꯤ ꯁꯥꯏꯀꯨꯟꯗꯒꯤ ꯀꯥꯡꯄꯣꯛꯄꯤꯔ, ꯀꯥꯡꯄꯣꯛꯄꯤꯗꯒꯤ ꯆꯨꯔꯥꯆꯥꯟꯄꯨꯔ ꯆꯠꯂꯝꯕꯅꯤ꯫ ꯍꯧꯖꯤꯛ ꯆꯨꯔꯥꯆꯥꯟꯄꯨꯔ ꯃꯤꯁꯨ ꯀꯥꯡꯄꯣꯛꯄꯤ ꯂꯥꯛꯄ ꯌꯥꯗ꯭ꯔꯦ꯫ ꯁꯥꯏꯀꯨꯟꯒ ꯀꯥꯡꯄꯣꯛꯄꯤ ꯐꯥꯎꯅꯕ ꯌꯥꯗ꯭ꯔꯦ꯫ ꯑꯗꯨꯗꯤ ꯃꯣꯏ ꯄ꯭ꯔꯖꯥ ꯀꯌꯥꯝ ꯋꯥꯔꯝꯒꯅꯤ? ꯅꯠꯇ꯭ꯔꯥ? ꯇꯦꯡꯅꯧꯄꯜꯗꯒꯤ ꯆꯨꯔꯥꯆꯥꯟꯄꯨꯔ ꯆꯠ ꯌꯥꯗ꯭ꯔꯦ꯫ ꯑꯗꯨ ꯀꯌꯥ ꯋꯥꯔꯝꯒꯅꯤ? ꯆꯨꯔꯥꯆꯥꯟꯄꯨꯔꯒꯤ ꯇꯦꯡꯅꯧꯄꯜ ꯆꯠ, ꯑꯗꯨꯃꯥꯏꯅ, ꯑꯗꯨꯅ ꯑꯩꯅ ꯊꯝꯖꯅꯤꯡꯕ ꯄꯣꯏꯟꯠꯗꯤ ꯁꯤꯅꯤꯗ꯫ ꯍꯧꯖꯤꯛ ꯒꯣꯔꯃꯦꯟ ꯑꯃꯨꯛ ꯈꯜꯂꯦꯕ, ꯑꯗꯨꯗꯤ ꯆꯥꯕ ꯐꯪꯗꯕ ꯃꯌꯥꯝ, ꯀꯨꯀꯤꯁꯤꯡꯒꯤ ꯆꯠꯊꯣꯛ ꯆꯠꯁꯤꯟ ꯌꯥꯗꯕ, ꯂꯝꯕꯤ ꯊꯣꯡ ꯊꯤꯡꯕꯒꯤ ꯑꯋꯥꯕ ꯇꯥꯔꯦ ꯍꯥꯏꯅ꯫ ꯑꯦꯛꯖꯥꯝꯄꯜ, ꯅꯍꯥꯟ ꯑꯣꯅꯔꯦꯕꯜ MLA ꯑꯃꯅꯁꯨ ꯌꯥꯎꯔꯒ ꯉꯥꯡꯉꯤꯗꯨꯅꯦ, ꯑꯣꯅꯔꯦꯕꯜ ꯆꯤꯐ ꯃꯤꯅꯤꯁꯇꯔꯗ꯫ ꯑꯗꯨꯗꯤ ꯃꯈꯣꯏ ꯆꯥꯕ ꯐꯪꯗꯕꯒꯤꯗꯃꯛꯇꯗꯤ ꯒꯣꯔꯃꯦꯟꯅ ꯄꯣꯂꯤꯁꯤ ꯄꯨꯊꯣꯛꯑꯒ ꯃꯣꯏꯅ ꯀꯃꯥꯏꯅ ꯌꯧꯍꯟꯁꯤꯒꯦ? ꯁꯤ ꯑꯥꯔꯃꯤꯁꯤꯡꯒꯤ ꯊ꯭ꯔꯨꯗꯒꯤ ꯔꯦꯁꯟ ꯄꯤꯁꯤꯔꯥ, ꯀꯥꯏ ꯄꯤꯁꯤꯔꯥꯅ ꯍꯣꯠꯅꯔꯝꯒꯅꯦꯕ꯫ ꯑꯗꯨ ꯑꯗꯨꯃꯥꯏꯅ ꯃꯗꯨꯒꯤ ꯆꯥꯕ ꯐꯪꯗꯕꯒꯤ ꯃꯌꯥꯝꯗꯨꯗꯤ ꯏꯝꯄꯣꯔꯇꯦꯟ ꯌꯧꯔꯒ, ꯃꯤ ꯍꯥꯠꯂꯤꯕ ꯃꯤꯗꯨꯗꯤ ꯏꯝꯄꯣꯔꯇꯦꯟ ꯂꯧꯗ꯭ꯔꯤꯁꯤꯅ ꯀꯔꯤꯒꯤꯅꯣ ꯍꯥꯏꯕ? ꯅꯠꯇ꯭ꯔꯥ? ꯆꯥꯕ ꯐꯪꯗꯕ ꯃꯤꯁꯤꯡꯗꯤ ꯐꯪꯗꯕ ꯌꯥꯗꯦ, ꯃꯣꯏ ꯁꯤꯔꯅꯤꯅ, ꯁꯤꯍꯟꯗꯅꯕ ꯆꯥꯕ ꯊꯛꯄꯒꯤ ꯑꯆꯥꯄꯣꯠ ꯈꯪꯗꯦ, ꯀꯩ ꯀꯩꯗꯣ ꯂꯣꯏꯅꯃꯛ ꯐꯪꯍꯟꯕ ꯇꯥꯕꯅꯤꯅ, ꯒꯣꯔꯃꯦꯟꯒꯤ ꯄꯣꯂꯤꯁꯤꯁꯤꯗꯤ ꯃꯁꯤ ꯇꯧꯕꯤꯗ꯭ꯔꯗꯤ ꯑꯩꯈꯣꯏ ꯒꯣꯔꯃꯦꯟꯗ ꯇꯥꯏꯅ ꯇꯥꯔꯦꯅ ꯈꯜꯂꯒ ꯍꯧꯖꯤꯛ ꯁꯤꯜꯂꯤꯕ꯫ ꯑꯗꯨꯑꯣꯏꯗꯤ ꯅꯍꯥꯟ ꯃꯤ ꯍꯥꯠꯄꯗꯨꯗꯤ ꯐꯥꯗ꯭ꯔꯤꯗꯨꯅ ꯀꯩꯒꯤ? ꯑꯗꯨꯅ ꯏꯝꯄꯣꯔꯇꯦꯟ ꯄꯤꯗ꯭ꯔꯤꯁꯤ ꯀꯩꯒꯤ ꯍꯥꯏꯕꯗꯨ ꯃꯤꯌꯥꯝꯒꯤ ꯒꯣꯔꯃꯦꯟꯗ ꯀꯣꯏꯁꯟ ꯍꯪꯐꯝ ꯂꯩꯌꯦꯅ ꯍꯪꯉꯤ꯫ ꯃꯤꯌꯥꯝꯒꯤ ꯈꯣꯜꯂꯥꯎ ꯑꯃ ꯑꯣꯏꯅ ꯍꯥꯏꯔꯤ ꯍꯥꯏꯕꯁꯦ ꯃꯁꯤ ꯁꯦꯟꯇ꯭ꯔꯦꯜ ꯒꯣꯔꯃꯦꯟ, ꯁ꯭ꯇꯦꯠ ꯒꯣꯔꯃꯦꯟꯅ ꯈꯪꯕꯤꯌꯨ ꯍꯥꯏꯕꯅꯤ ꯍꯥꯏꯕꯅꯤ꯫ ꯌꯦꯁ, ꯌꯥꯝ ꯐꯖꯕ ꯋꯥꯐꯝꯅꯤ꯫ ꯑꯩꯈꯣꯏ ꯍꯧꯖꯤꯛ ꯍꯧꯖꯤꯛ ꯂꯩꯔꯤꯕ ꯂꯩꯉꯥꯛꯄꯁꯤꯡꯅ ꯃꯤꯍꯥꯠꯄꯁꯤꯡꯁꯨ ꯐꯥꯕꯗꯁꯨ ꯈꯨꯃꯥꯡ ꯌꯥꯎꯅ ꯆꯪꯁꯤꯟꯕꯤꯌꯨ꯫ ꯑꯩꯈꯣꯏꯒꯤ ꯆꯥꯕ ꯐꯪꯗꯕ ꯑꯋꯥꯕ ꯇꯥꯔꯕꯁꯤꯡꯗ ꯃꯇꯦꯡ ꯄꯥꯡꯅꯅꯕ ꯍꯣꯠꯅꯔꯤꯕ ꯑꯗꯨꯒꯨꯝꯅ ꯍꯧꯖꯤꯛ ꯍꯧꯖꯤꯛ ꯂꯩꯔꯤꯕ ꯃꯤꯑꯣꯏꯕꯒꯤ ꯄꯨꯟꯁꯤꯕꯨ ꯀꯩꯁꯨ ꯂꯩꯇꯅ ꯌꯥꯝ ꯇꯝꯊꯤꯕ ꯃꯑꯣꯡꯗ ꯍꯥꯠꯂꯤꯕꯁꯤꯡꯗꯨꯁꯨ ꯆꯩꯔꯥꯛ ꯄꯤꯅꯅꯕ ꯍꯣꯠꯅꯕꯤꯌꯨ ꯍꯥꯏꯕꯗꯨꯅꯤ꯫